ꯃꯜꯂꯕ ꯌꯨꯝ ꯑꯗꯨꯒꯤ ꯃꯥꯡꯒꯣꯜꯗ ꯊꯥꯔꯤꯕ ꯐꯛ ꯁꯦꯒꯥꯏꯕ ꯑꯗꯨꯒꯤ ꯃꯊꯛꯇ ꯂꯩꯁꯥ ꯃꯄꯨꯡ ꯐꯥꯔꯕꯤ ꯊꯕꯥ ꯐꯝꯂꯤ꯫ ꯐꯛ ꯃꯊꯛ ꯑꯗꯨꯗ ꯐꯤ ꯃꯆꯦꯠ ꯀꯌꯥ ꯑꯃ ꯀꯥꯇꯤ ꯁꯝꯆꯦꯠꯅꯆꯤꯡꯕ ꯂꯩꯔꯤ꯫ ꯊꯕꯥ ꯐꯝꯊꯕꯗ ꯉꯥꯏꯔꯤꯕꯅꯤ꯫ ꯃꯈꯨꯠꯇ ꯐꯤ ꯃꯆꯦꯠ ꯑꯃ ꯄꯥꯏ ꯑꯗꯨꯒ ꯍꯥꯏꯖꯩ, "ꯁꯤꯒꯤ ꯃꯆꯨꯁꯤꯗꯤ ꯑꯣꯟꯊꯣꯛꯅ ꯐꯖꯈ꯭ꯔꯦꯗ꯫ ꯁꯤꯃꯒ ꯁꯦꯠꯂꯗꯤ ꯐꯖꯅ ꯐꯖꯔꯅꯤ꯫ ꯍꯟꯗꯛꯇꯤ ꯑꯩꯅ ꯁꯥꯕ ꯂꯥꯏꯙꯤꯁꯦ ꯃꯃꯜ ꯈꯔ ꯇꯥꯡꯅ ꯌꯣꯟꯒꯦ꯫ ꯑꯩꯅ ꯑꯁꯨꯛ ꯌꯥꯝꯅ ꯋꯥꯅ ꯁꯥꯔꯒ ꯌꯣꯜꯂꯤꯅꯦꯅ ꯇꯧꯔꯤꯁꯦ ꯃꯃꯜ ꯂꯣꯏꯅ ꯍꯣꯡꯉꯤ꯫ ꯑꯩꯕꯨ ꯌꯦꯇꯨꯝꯗꯨꯕꯨ..." ꯑꯁꯤ ꯍꯥꯏꯗꯨꯅ ꯃꯈꯥꯗ ꯌꯦꯡꯊꯗꯨꯅ ꯌꯦꯇꯨꯝ ꯂꯩꯕ꯭ꯔꯥ ꯍꯥꯏꯅ ꯀꯣꯏꯌꯦꯡ ꯌꯦꯡꯂꯤ꯫ ꯂꯩꯇꯦꯅꯦꯍꯦ꯫ ꯑꯩꯕꯨ ꯌꯦꯇꯨꯝꯗꯨꯕꯨ ꯂꯪꯆꯥꯛ ꯑꯁꯤꯗ ꯌꯨꯡꯁꯤꯟꯗꯨꯅ ꯊꯝꯃꯝꯕꯅꯤ꯫ ꯌꯥꯎꯔꯝꯗ꯭ꯔꯤꯁꯤꯕꯨ ꯏꯃꯥꯅꯒ ꯂꯧꯊꯣꯛꯈ꯭ꯔꯖꯥꯠꯂꯥ? ꯊꯕꯥ ꯃꯃꯥꯏꯗꯨ ꯏꯃꯨꯡꯗ ꯑꯣꯟꯁꯤꯟꯗꯨꯅ ꯃꯃꯥꯕꯨ ꯀꯧꯏ꯫ "ꯏꯃꯥ! ꯍꯣ ꯏꯃꯥ! ꯌꯦꯇꯨꯝ ꯌꯥꯎꯗꯤꯌꯦ, ꯌꯦꯇꯨꯝꯒ ꯄꯥꯏꯕ꯭ꯔꯣ?" ꯆꯥꯛꯈꯨꯝꯗ ꯆꯥꯛ ꯊꯣꯡꯂꯤꯕꯤ ꯊꯕꯥꯒꯤ ꯃꯃꯥ ꯃꯦꯝꯃꯅ ꯈꯨꯝꯂꯛꯏ꯫ "ꯏꯃꯥꯅꯅꯦ ꯃꯥꯡꯒꯣꯟꯒꯤ ꯐꯛꯂꯥꯡꯗ ꯊꯦꯠꯂꯝꯕꯅꯤ." ꯊꯕꯥ ꯍꯧꯒꯠꯇꯨꯅ ꯐꯛꯂꯥꯡ ꯑꯗꯨꯗ ꯌꯦꯇꯨꯝ ꯊꯦꯠꯄ꯭ꯔꯥ ꯍꯥꯏꯅ ꯌꯦꯡꯉꯤ꯫ ꯊꯣꯡꯅꯥꯎ ꯃꯄꯥꯗꯨꯗ ꯊꯦꯠꯇꯨꯅ ꯂꯩꯔꯤꯕꯗꯨ ꯎꯔꯗꯨꯅ, "ꯁꯤꯗ ꯂꯩꯔꯤꯅꯦ꯫ ꯁꯤꯗꯕꯨ ꯀꯅꯥꯅ ꯊꯝꯅꯒꯦ ꯍꯥꯏꯋꯥꯅꯤ, ꯑꯩꯈꯣꯏ ꯃꯥꯁꯤꯗꯤꯕꯀꯣ." ꯊꯕꯥ ꯌꯦꯇꯨꯝ ꯑꯗꯨꯕꯨ ꯂꯧꯊꯣꯛꯇꯨꯅ ꯐꯛ ꯑꯗꯨꯗ ꯐꯝꯊꯩ꯫ ꯃꯈꯨꯠꯅ ꯄꯥꯏꯔꯤꯕ ꯐꯤ ꯃꯆꯦꯠ ꯑꯗꯨ ꯌꯦꯇꯨꯝꯗ ꯂꯪ ꯍꯥꯞꯇꯨꯅ ꯐꯣꯠꯄ ꯍꯧꯏ꯫ ꯏꯃꯨꯡꯗꯒꯤ ꯃꯦꯝꯃ ꯊꯣꯛꯂꯛꯇꯨꯅ, "ꯂꯩꯔꯕꯔꯣ?" "ꯂꯩꯔꯦ ꯏꯃꯥ꯫ ꯉꯁꯥꯏꯗꯣ ꯏꯃꯥꯒꯤ ꯈꯨꯠꯁꯤꯗꯅꯦ ꯇꯤꯡꯈꯪ ꯃꯆꯥ ꯑꯃ ꯆꯪꯈꯤꯕ ꯑꯗꯨꯗ ꯍꯣꯠꯇꯣꯛꯅꯕ ꯍꯥꯏꯗꯅꯅꯦ ꯏꯃꯥꯅ ꯂꯧꯊꯣꯛꯂꯝꯕꯅꯤ." "ꯏꯃꯥ, ꯑꯩꯈꯣꯏ ꯆꯥꯛ ꯂꯣꯏꯔꯕꯣ?" ꯃꯁꯤꯗ ꯃꯦꯝꯃꯗꯨ ꯃꯆꯥꯒꯤ ꯃꯅꯥꯛꯇ ꯐꯝꯊꯔꯛꯏ ꯑꯗꯨꯒ ꯑꯁꯨꯝꯅ ꯍꯥꯏ, "ꯆꯥꯛꯀ ꯂꯥꯏꯔꯤ ꯏꯕꯦꯝꯃ, ꯅꯅꯦ ꯇꯣꯝꯕꯤꯅꯅꯦ ꯃꯥꯒꯤ ꯂꯥꯏꯙꯤ 10 ꯁꯨꯅꯅꯕ ꯄꯤꯗꯕ ꯌꯥꯗꯦ ꯍꯥꯏꯅ ꯍꯥꯏꯔꯝꯈꯤꯕꯗꯣ ꯑꯗꯨꯕꯨ ꯀꯝꯗꯧꯕꯅꯣ? ꯃꯥꯅ ꯃꯇꯝ ꯊꯥꯔꯝꯕꯗꯣ ꯉꯁꯤ ꯑꯣꯏꯔꯝꯒꯅꯤ꯫ ꯅꯠꯇꯦ ꯅꯪꯕꯨ ꯑꯗꯨꯕꯨ ꯁꯨꯔꯕ꯭ꯔꯣ?" "ꯏꯃꯥ, ꯍꯧꯖꯤꯛ ꯑꯩꯅ ꯁꯦꯝꯂꯤꯕꯁꯦ ꯁꯤ ꯂꯣꯏꯔꯗꯤ ꯁꯨꯔꯅꯤ, 10ꯗꯤ ꯁꯨꯔꯦ." "ꯁꯨꯕꯨ ꯁꯨꯔꯗꯤ ꯐꯔꯦ꯫ ꯅꯅꯦ ꯇꯣꯝꯕꯤꯅꯅꯦ ꯑꯩꯈꯣꯏꯗꯒꯤ ꯈꯔ ꯂꯩꯕꯤꯔꯤꯕꯁꯦ ꯌꯥꯝꯅ ꯐꯔꯕꯅꯤ꯫ ꯑꯗꯣ ꯏꯃꯥ, ꯑꯩꯈꯣꯏꯅ ꯌꯣꯜꯂꯤꯕ ꯂꯥꯏꯙꯤꯒꯤ ꯃꯃꯜꯁꯦ ꯌꯥꯝꯅ ꯍꯣꯡꯉꯤ, ꯈꯔ ꯍꯦꯟꯒꯠꯁꯤꯕ?" "ꯍꯦꯟꯒꯠꯄ ꯌꯥꯗꯦ ꯏꯕꯦꯝꯃ. ꯑꯁꯨꯝꯅ ꯄꯣꯠ ꯌꯣꯟꯊꯣꯛ ꯌꯣꯟꯁꯤꯟ ꯇꯧꯕ ꯍꯥꯏꯕꯁꯦ ꯌꯥꯝꯅ ꯂꯨꯈ꯭ꯔꯕ ꯄꯣꯠꯅꯤ. ꯈꯖꯤꯛ ꯍꯦꯛ ꯃꯃꯜ ꯍꯦꯟꯒꯠꯂꯨꯕꯗꯅꯦ ꯀꯅꯥꯝꯇꯅ ꯍꯦꯛ ꯂꯩꯔꯣꯏꯗꯣꯔꯤꯕꯅꯤ. ꯑꯗꯨ ꯑꯣꯏꯔꯁꯨ ꯌꯦꯡꯉꯨꯅꯦ, ꯑꯩꯈꯣꯏꯅ ꯂꯥꯏꯙꯤ ꯑꯃ ꯁꯥꯅꯅꯕ ꯍꯣꯠꯅꯕꯗ ꯋꯥꯔꯤꯕ, ꯑꯗꯨꯒ ꯁꯦꯜꯅ ꯈꯖꯤꯛ ꯈꯛꯇꯪ. ꯁꯦ ꯍꯌꯦꯡ ꯃꯥꯒꯤ ꯃꯇꯥꯡ ꯃꯇꯝꯅ ꯍꯦꯟꯒꯠꯂꯛꯄ ꯍꯥꯏꯕꯗꯨꯅꯤ. ꯌꯥꯎꯁꯪꯒꯤ ꯃꯇꯝꯗ ꯃꯃꯜ ꯈꯔ ꯍꯦꯟꯒꯠꯅ ꯌꯣꯟꯕꯁꯨ ꯌꯥꯎꯔꯤꯕꯗꯨꯗꯤ." "ꯍꯣꯏꯁꯦ ꯌꯥꯔꯦ ꯏꯃꯥ. ꯆꯥꯛ ꯂꯣꯏꯔꯕꯣ ꯍꯥꯏꯕ?" "ꯂꯣꯏꯒꯗꯧꯔꯕꯅꯤ. ꯅꯪꯒꯤꯗꯣ ꯂꯣꯏꯁꯤꯟꯅꯕ ꯇꯧꯔꯣ. ꯏꯃꯥꯁꯨꯅꯦ ꯆꯥꯛ ꯂꯣꯏꯁꯤꯜꯂꯨꯔꯒꯦ." "ꯍꯣꯏ ꯏꯃꯥ." ꯃꯦꯝꯃ ꯏꯃꯨꯡꯗ ꯆꯪꯈꯤ꯫ ꯊꯕꯥ ꯃꯈꯥ ꯇꯥꯅ ꯂꯥꯏꯙꯤꯗꯨ ꯁꯥꯍꯧꯏ꯫ ꯇꯟꯖꯥꯁꯤꯗ ꯈꯣꯝꯗꯣꯟꯕꯤꯗꯨ ꯍꯦꯛ ꯂꯥꯛꯂꯦ꯫ ꯃꯥꯡꯒꯣꯜꯗ ꯂꯥꯏꯐꯗꯕꯤ ꯁꯥꯔꯤꯕ ꯊꯕꯥꯕꯨ ꯌꯦꯡꯗꯨꯅ ꯍꯥꯏ, "ꯑꯣ ꯏꯇꯥ ꯏꯕꯦꯝꯃ, ꯅꯪꯅ ꯊꯕꯛ ꯀꯟꯈꯤꯕꯁꯤꯅꯀꯣ ꯄꯨꯡ 24ꯁꯦ ꯊꯕꯛ ꯑꯗꯨꯝ ꯁꯨꯔꯒ ꯂꯩꯔꯒꯦ ꯍꯥꯏꯔꯤꯔꯣ?" ꯊꯕꯥ ꯃꯃꯥꯏꯗꯨ ꯅꯣꯡꯈꯠꯇꯨꯅ, "ꯍꯩꯃꯥ, ꯅꯪ ꯂꯥꯛꯏꯔꯣ? ꯑꯣ, ꯊꯕꯛ ꯇꯧꯅꯕ ꯍꯣꯠꯅꯔꯤꯉꯩ ꯑꯩꯈꯣꯏ ꯂꯥꯛꯄ ꯀꯥꯏꯁꯦ ꯀꯔꯤꯃꯠꯇ ꯍꯦꯛ ꯈꯪꯕꯤꯔꯝꯃꯔꯣꯏꯅꯦ." "ꯑꯩꯗꯤ ꯎꯍꯧꯗ꯭ꯔꯦ. ꯀꯥꯈꯠꯂꯣ, ꯁꯤꯗ ꯐꯝꯃꯣ." ꯈꯣꯝꯗꯣꯟꯕꯤ ꯀꯥꯈꯠꯇꯨꯅ ꯐꯝꯊꯩ꯫ ꯊꯕꯥꯅ, "ꯀꯔꯤ ꯂꯩꯔꯒꯦ?" "ꯀꯔꯤ ꯂꯩꯅꯤ ꯍꯥꯏꯕꯒꯦ? ꯑꯩꯈꯣꯏꯗꯤ ꯃꯤꯔꯦꯝꯅꯤꯅ ꯀꯣꯏꯕ ꯂꯥꯛꯂꯤꯕꯅꯤ. ꯑꯩꯗꯣ ꯃꯤꯒꯤ ꯂꯥꯏꯙꯤ ꯈꯔ ꯁꯥꯕꯤꯌꯣꯅ ꯍꯥꯟꯅ ꯁꯤꯡꯂꯝꯕ, ꯉꯁꯤꯁꯨ ꯂꯧꯕ ꯂꯥꯛꯀꯅꯤꯁꯨ ꯍꯥꯏꯔꯝꯕ, ꯑꯗꯨꯒꯤ ꯂꯣꯏꯁꯤꯟꯗꯕ ꯌꯥꯗ꯭ꯔꯗꯨꯅ..." "ꯍꯣꯏ ꯌꯥꯔꯦ, ꯈꯪꯖꯔꯦ. ꯅꯪꯒꯤꯗꯤ ꯑꯗꯨ ꯉꯥꯛꯇꯅꯤ." "ꯑꯁꯦꯡꯕꯅꯦꯕ." "ꯍꯣꯏꯁꯦ. ꯅꯪ ꯊꯕꯛ ꯇꯧꯕꯗꯅꯦ ꯑꯩ ꯀꯨꯏꯅ ꯌꯦꯠꯅꯤꯡꯗ꯭ꯔꯦ. ꯑꯩꯒꯤꯁꯦ ꯄꯥꯎ ꯑꯃ ꯄꯨꯔꯒ ꯂꯥꯛꯄꯅꯤ." "ꯀꯔꯤ ꯄꯥꯎꯅꯣ ꯍꯥꯏꯁꯤꯕꯣ?" "ꯇꯥꯃꯥꯟꯖꯗꯣ ꯃꯥꯅ ꯉꯁꯤꯁꯦ ꯑꯋꯥꯡꯄꯥꯠꯇ ꯅꯪꯒ ꯑꯃꯨꯛꯇ ꯎꯅꯒꯦ ꯍꯥꯏꯕꯤꯔꯨꯆꯣ ꯍꯥꯏꯗꯨꯅ ꯄꯥꯎ ꯆꯦꯜꯂꯛꯄ." "ꯇꯥꯃꯥꯟꯖꯅ?" "ꯅꯠꯇꯦ ꯏꯇꯥ." "ꯃꯔꯝꯕꯨ ꯀꯔꯤꯒꯤꯅꯤ ꯍꯥꯏꯕꯒꯦ?" "ꯑꯦ, ꯃꯗꯨꯕꯨ ꯀꯅꯥꯅ ꯈꯪꯖꯅꯤ ꯍꯥꯏꯕꯒꯦ? ꯈꯪꯅꯕꯅ ꯅꯈꯣꯏ ꯑꯅꯤꯅ ꯍꯦꯛ ꯈꯪꯅꯔꯒ." "ꯑꯩꯅ ꯃꯉꯣꯟꯗ ꯍꯟꯗꯛꯁꯦ ꯑꯩ ꯊꯕꯛ ꯈꯔ ꯆꯤꯜꯂꯤ, ꯎꯅꯕꯒꯤ ꯃꯇꯝ ꯊꯥꯅꯔꯣꯏꯁꯦ ꯍꯥꯏꯅ ꯍꯥꯏꯈꯤꯕꯅꯤ." "ꯑꯦ, ꯑꯗꯨꯃ ꯍꯦꯛ ꯃꯤꯉꯣꯟꯗ ꯍꯥꯏꯕ꯭ꯔꯣ ꯍꯥꯏꯁꯦ ꯅꯪꯕꯣ? ꯂꯣꯏꯔꯦꯍꯦ ꯅꯪꯒꯤ ꯋꯥꯁꯤꯗꯤ. ꯃꯉꯣꯟꯗꯒꯤ ꯅꯪꯒꯤ ꯂꯥꯏꯙꯤ ꯁꯥꯕꯁꯤꯅ ꯍꯦꯟꯅ ꯂꯨꯔꯕ ꯑꯣꯏꯔꯦ." "ꯂꯨꯕꯒꯤ ꯋꯥ ꯉꯥꯛꯁꯨ ꯅꯠꯇꯦꯗ. ꯑꯩꯅ ꯍꯥꯏꯕꯗꯤ ꯏꯃꯥ ꯏꯆꯥ ꯑꯩꯈꯣꯏ ꯑꯅꯤꯗꯤ ꯂꯥꯏꯙꯤ ꯁꯥꯕꯁꯤ ꯅꯠꯇꯅ ꯑꯇꯩ ꯑꯇꯣꯞꯄ ꯊꯕꯛ ꯑꯃꯠꯇ ꯁꯨꯕꯁꯨ ꯅꯠꯇꯦ. ꯃꯁꯤꯗꯒꯤ ꯁꯦꯜ ꯇꯥꯟꯗꯨꯅ ꯏꯃꯨꯡ ꯑꯁꯤ ꯄꯨꯔꯤꯕꯅꯤ. ꯃꯤꯅ ꯁꯥꯕꯤꯌꯨ ꯍꯥꯏꯔꯤꯉꯩ ꯑꯁꯤꯗ ꯁꯥꯍꯧꯗ꯭ꯔꯕꯗꯤ..." "ꯍꯣ, ꯑꯗꯨ ꯑꯣꯏꯔꯁꯨ ꯉꯥꯛꯇꯪꯅꯤ, ꯀꯩꯗꯧꯔꯒꯦ? ꯈꯪꯗꯦ. ꯑꯩꯗꯤ ꯑꯩꯒꯤ ꯄꯥꯎ ꯄꯤꯐꯝ ꯊꯣꯛꯄ ꯄꯤꯔꯝꯃꯤ. ꯆꯠꯄ ꯆꯠꯇꯕ ꯍꯥꯏꯕꯗꯨꯗꯤ ꯅꯪꯒꯤ ꯋꯥꯅꯤ. ꯑꯩꯁꯨ ꯊꯕꯛ ꯂꯩꯍꯧꯏ, ꯆꯠꯂꯒꯦꯀꯣ." "ꯉꯥꯏꯈꯣ ꯀꯩꯅꯣ, ꯂꯥꯛꯄꯒ ꯐꯠ ꯆꯠꯂꯒꯦ ꯍꯥꯏꯁꯤꯕꯣ?
ꯍꯣ ꯑꯩꯗꯤ ꯃꯤꯔꯦꯝꯅꯤꯅꯅꯦ ꯂꯩꯀꯥꯏ ꯀꯣꯏꯔꯒ ꯂꯩꯔꯨꯔꯒꯦ ꯍꯥꯏꯕ. ꯍꯣꯏ ꯕꯦꯝꯃ, ꯅꯪ ꯂꯥꯏꯗꯤ ꯁꯥꯔꯤꯗꯣ ꯍꯟꯗꯛꯇꯤ ꯂꯥꯏꯗꯤ ꯅꯨꯄꯥ ꯑꯃ ꯍꯦꯛ ꯁꯥꯔꯣ, ꯑꯗꯨꯒꯅꯦ ꯂꯨꯍꯣꯡꯅꯕ. ꯋꯥꯍꯩꯁꯦ ꯍꯥꯏꯔꯝꯗꯨꯅ ꯈꯣꯝꯗꯣꯟꯕꯤꯁꯨ ꯁꯨꯃꯥꯡꯗ ꯆꯠ ꯀꯨꯝꯊꯈꯤ. ꯊꯣꯡꯒꯥꯜ ꯇꯝꯅ ꯊꯣꯛꯈꯤ. ꯊꯕꯥ ꯃꯆꯤꯟꯗ ꯁꯣꯜꯍꯧꯏ. ꯊꯥꯡꯃꯥꯟꯖꯅ ꯍꯣꯔꯦꯟꯁꯦ ꯎꯅꯁꯦ ꯍꯥꯏꯔꯛꯑꯦ ꯍꯥꯏꯕ. ꯊꯥꯡꯃꯥꯟꯖ, ꯑꯩꯁꯨ ꯅꯪꯕꯨ ꯎꯅꯤꯡꯗꯕꯗꯤ ꯅꯠꯇꯦ. ꯑꯗꯨꯕꯨ ꯂꯥꯏꯔꯕꯒꯤ ꯆꯩꯊꯦꯡ ꯑꯁꯤꯗ ꯏꯈꯣꯡ ꯑꯁꯦ ꯊꯣꯡꯒꯥꯜ ꯋꯥꯡꯃ ꯐꯥꯎꯕ ꯊꯥꯡꯗꯣꯛꯄ ꯉꯝꯗꯕꯅꯤ. ꯑꯩꯕꯨ ꯑꯃꯨꯛ ꯆꯠꯇ꯭ꯔꯕꯗꯤ ꯁꯣꯏꯗꯅ ꯋꯥꯔꯧꯈꯤꯒꯗꯧꯔꯤꯕꯅꯤ. ꯍꯣꯏꯗ, ꯉꯥꯏꯍꯥꯛ ꯆꯠꯂꯨꯕ ꯍꯥꯏꯕꯗꯨꯅꯤ. ꯏꯃꯨꯡꯗꯒꯤ ꯃꯤ ꯑꯃ ꯑꯃꯨꯛ ꯊꯣꯛꯂꯛꯏ. ꯃꯆꯥꯅꯨꯄꯤꯕꯨ ꯌꯦꯡꯗꯨꯅ ꯍꯪꯉꯤ. ꯕꯦꯝꯃ, ꯀꯅꯥꯅꯣ ꯍꯧꯖꯤꯛ ꯂꯥꯛꯂꯝꯂꯤꯕꯗꯨꯕꯣ? ꯏꯃꯥ, ꯏꯇꯥ ꯈꯣꯝꯗꯣꯟꯕꯤꯅꯤ. ꯍꯩꯃꯥ, ꯀꯩꯗꯧꯔꯕ ꯃꯥꯗꯤ? ꯃꯥꯕꯨ ꯑꯃꯨꯛ ꯆꯠꯈ꯭ꯔꯕꯣ? ꯆꯠꯈ꯭ꯔꯦ ꯏꯃꯥ. ꯑꯣꯟꯊꯣꯛꯅ ꯃꯉꯥꯎ ꯊꯤꯗꯀꯣ. ꯏꯃꯥ, ꯐꯠꯂꯥꯝꯃꯒ ꯐꯠ ꯆꯠꯈꯤꯕ ꯍꯥꯏꯕꯁꯦ ꯃꯥꯒꯤ ꯍꯧꯅꯁꯥꯅꯤ. ꯍꯣꯏꯁꯦ ꯍꯣꯏꯁꯦ, ꯏꯃꯥꯅ ꯆꯥꯛ ꯊꯤꯔꯤ. ꯈꯔ ꯆꯥꯊꯣꯛꯑꯁꯤ ꯂꯥꯛꯑꯣ. ꯍꯣꯏ ꯏꯃꯥ, ꯈꯔ ꯆꯥꯊꯣꯛꯄꯅ ꯐꯔꯅꯤ. ꯂꯥꯏꯗꯤꯁꯦ ꯁꯥꯕꯕꯨꯗꯤ ꯂꯣꯏꯒꯗꯧꯔꯤ. ꯆꯥꯛ ꯇꯣꯛꯑꯒ ꯂꯣꯏꯁꯤꯜꯂꯒꯦ. ꯍꯣꯏ ꯍꯣꯏ, ꯂꯥꯛꯑꯣ ꯂꯥꯛꯑꯣ ꯆꯥꯔꯨꯔꯁꯤ. ꯊꯕꯥ ꯍꯧꯒꯠꯂꯤ. ꯃꯈꯣꯏ ꯑꯅꯤ ꯏꯃꯨꯡꯗ ꯆꯪꯈꯤ. ꯑꯁꯨꯝ ꯇꯧꯅ ꯃꯃꯥ ꯃꯆꯥ ꯑꯅꯤꯗꯣ ꯑꯌꯨꯛꯀꯤ ꯆꯥꯛꯇꯨꯃ ꯆꯥꯊꯣꯛꯂꯦ. ꯃꯦꯝꯃꯅ ꯍꯥꯏ. ꯀꯣꯜ ꯂꯨꯈꯥꯛꯁꯦ ꯏꯃꯥ ꯂꯣꯏꯁꯤꯟꯕꯤꯔꯨꯔꯒꯦ. ꯅꯪꯒꯤ ꯂꯥꯏꯗꯤ ꯁꯥꯕ ꯂꯣꯏꯗ꯭ꯔꯤ ꯍꯥꯏꯕꯗꯣ ꯑꯗꯨ ꯂꯣꯏꯁꯤꯟꯖꯔꯨꯔꯣ. ꯅꯅꯦꯇꯣꯝꯕꯤ ꯂꯥꯛꯄꯅ ꯍꯥꯜꯂꯅꯤ. ꯍꯣꯏ ꯏꯃꯥ. ꯊꯕꯥ ꯃꯄꯥꯜꯗ ꯊꯣꯛꯇꯨꯅ ꯐꯛ ꯑꯗꯨꯗ ꯐꯝꯊꯗꯨꯅ ꯁꯥꯕ ꯂꯣꯏꯗ꯭ꯔꯤꯕ ꯂꯥꯏꯐꯗꯤꯕꯤ ꯑꯗꯨ ꯃꯈꯨꯠꯇ ꯄꯥꯏꯈꯠꯇꯨꯅ ꯁꯥꯕ ꯂꯣꯏꯁꯤꯟꯅꯕ ꯀꯟꯅ ꯍꯣꯠꯅꯩ. ꯅꯨꯃꯤꯗꯥꯡ ꯐꯪꯂꯦ ꯇꯨꯝꯗꯕ ꯃꯈꯩ ꯃꯨꯁꯤ ꯃꯨꯁꯤ ꯉꯥꯟꯕ ꯊꯥꯎꯃꯩ ꯃꯉꯥꯜ ꯑꯗꯨꯗ ꯂꯥꯏꯐꯗꯤꯕꯤ ꯁꯥꯏ. ꯍꯤꯡꯅꯅꯕ ꯍꯣꯠꯅꯕꯗ ꯑꯋꯥꯕ ꯀꯌꯥ ꯃꯍꯥꯛꯅ ꯈꯥꯡꯂꯤꯕꯅꯤ. ꯄꯨꯡꯖꯥ ꯈꯔ ꯍꯧꯖꯤꯟꯈ꯭ꯔꯦ. ꯍꯧꯖꯤꯛꯇꯤ ꯂꯥꯏꯗꯤ ꯁꯥꯕꯗꯨ ꯂꯣꯏꯔꯦ. ꯊꯕꯥ ꯁꯣꯔ ꯑꯁꯥꯡꯕ ꯑꯃ ꯍꯣꯟꯇꯣꯛꯏ. ꯂꯣꯏꯗꯤ ꯂꯣꯏꯔꯦꯁꯦ. ꯁꯤꯃ ꯂꯣꯏꯈꯤꯕꯁꯦ ꯋꯥꯏ ꯑꯃ ꯍꯦꯛ ꯁꯪꯉꯤ. ꯑꯁꯨꯝ ꯇꯧꯔꯤꯉꯩ ꯊꯣꯡꯒꯥꯜꯗ ꯇꯣꯝꯕꯤ ꯆꯪꯂꯛꯏ. ꯌꯦꯡꯕꯗ ꯈꯔ ꯊꯨꯔꯞ ꯑꯣꯏꯅ ꯎꯏ. ꯐꯠ ꯆꯪꯂꯛꯇꯨꯅ ꯁꯨꯃꯥꯡꯗ ꯂꯦꯞꯂꯦ. ꯕꯦꯝꯃ, ꯕꯦꯝꯃ, ꯊꯕꯥ, ꯅꯅꯦ ꯂꯥꯛꯏꯅꯦꯍꯦ. ꯍꯩꯃꯥ, ꯏꯅꯦ ꯂꯥꯛꯄꯤꯔꯦꯗꯅ, ꯀꯥꯈꯠꯄꯤꯔꯛꯑꯣ. ꯇꯣꯝꯕꯤ ꯃꯥꯡꯒꯣꯜꯗ ꯀꯥꯈꯠꯇꯨꯅ ꯐꯝꯊꯩ. ꯑꯗꯨꯒ ꯍꯪꯉꯤ. ꯑꯩꯅ ꯂꯥꯏꯗꯤ 10 ꯍꯥꯏꯔꯝꯕꯗꯨꯕꯨ ꯁꯥꯕ ꯂꯣꯏꯔꯕ꯭ꯔꯣ? ꯂꯣꯏꯔꯦ. ꯍꯧꯖꯤꯛꯇ ꯂꯣꯏꯕꯗ ꯉꯥꯏꯔꯤꯕꯅꯤ. ꯐꯔꯦ ꯐꯔꯦ. ꯑꯩꯗꯤ ꯂꯣꯏꯔꯝꯈꯤꯔꯣꯏꯗ꯭ꯔꯥ ꯍꯥꯏꯗꯅ ꯊꯋꯥꯏ ꯋꯥꯔꯨꯔꯕꯅꯤ. ꯂꯣꯏꯔꯕꯗꯤ ꯀꯗꯥꯏꯅꯣ ꯄꯨꯊꯣꯔꯛꯑꯣ. ꯑꯩꯁꯨꯅꯦ ꯀꯩꯊꯦꯜꯒꯤ ꯄꯣꯠꯐꯝꯗꯒꯤ ꯆꯦꯜꯂꯛꯂꯤꯕꯅꯤ. ꯍꯩꯃꯥ, ꯏꯆꯦ ꯂꯥꯛꯄꯤꯔꯛꯑꯦꯗꯅ. ꯃꯦꯝꯆꯥꯅ ꯊꯣꯔꯛꯇꯨꯅ ꯍꯥꯏꯔꯛꯄꯅꯤ. ꯑꯧ ꯑꯧ, ꯃꯁꯤꯡ ꯁꯨꯅ ꯁꯥꯕ ꯂꯣꯏꯔꯦꯌꯦ. ꯅꯨꯡꯉꯥꯏꯔꯦ ꯅꯨꯡꯉꯥꯏꯔꯦ. ꯏꯃꯨꯡꯗ ꯂꯩꯕꯅꯤ. ꯑꯩ ꯑꯃꯨꯛꯇ ꯂꯧꯊꯣꯔꯛꯀꯦ. ꯍꯣꯏ ꯍꯣꯏ. ꯃꯦꯝꯃ ꯏꯃꯨꯡꯗ ꯑꯃꯨꯛ ꯆꯪꯗꯨꯅ ꯁꯥꯕ ꯂꯣꯏꯔꯕ ꯂꯥꯏꯗꯤ ꯃꯌꯥꯝ ꯍꯥꯞꯄ ꯈꯥꯎꯗꯨꯃ ꯊꯥꯡꯇꯣꯔꯛꯏ. ꯃꯅꯥꯛꯇ ꯐꯝꯊꯩ. ꯑꯗꯨꯒ ꯄꯨꯊꯣꯛꯇꯨꯅ ꯃꯁꯤꯡ ꯊꯤ. ꯇꯣꯝꯕꯤꯅ ꯁꯨꯔꯦ ꯁꯨꯔꯦ. ꯏꯆꯦ, ꯁꯦꯜꯗꯤ ꯁꯨꯅꯅꯕ ꯄꯤꯔꯝꯃꯨꯀꯣ. ꯍꯣꯏ ꯍꯣꯏ ꯍꯣꯏ, ꯄꯤꯒꯅꯤ ꯄꯤꯒꯅꯤ. ꯑꯩꯁꯨꯅꯦ ꯃꯤꯉꯣꯟꯗꯒꯤ ꯄꯣꯠꯁꯦ ꯁꯨꯃꯥꯏꯅ ꯂꯧꯔꯒ ꯁꯦꯜ ꯁꯨꯠꯄꯁꯦ ꯌꯥꯝ ꯅꯨꯡꯉꯥꯏꯇꯦ. ꯇꯣꯝꯕꯤ ꯃꯥꯒꯤ ꯐꯤꯖꯤꯗ ꯀꯤꯔꯤꯕ ꯀꯤꯁꯤꯗꯨ ꯊꯣꯛꯇꯨꯅ ꯁꯦꯜꯁꯤꯡꯗꯨ ꯂꯧꯊꯣꯔꯛꯏ. ꯁꯦꯜꯁꯤꯡꯗꯨ ꯃꯁꯤꯡ ꯊꯤ. ꯑꯗꯨꯒ ꯄꯤ. ꯆꯨꯝꯃꯝꯃꯅꯤꯁꯦ. ꯁꯤ ꯑꯗꯨꯝ ꯑꯣꯏꯔꯣꯀꯣ. ꯍꯣꯏ ꯏꯆꯦ. ꯏꯆꯦ ꯃꯉꯥꯏꯔꯦ ꯁꯨꯃꯥꯏꯅ ꯁꯦꯜ ꯁꯨꯅ ꯁꯨꯅ ꯄꯤꯕꯤꯔꯤꯁꯦ. ꯇꯣꯝꯕꯤ ꯃꯥꯅ ꯄꯨꯔꯛꯄ ꯈꯥꯎ ꯑꯗꯨꯗ ꯂꯥꯏꯗꯤꯁꯤꯡ ꯑꯗꯨ ꯍꯥꯞꯆꯤꯜꯂꯦ. ꯃꯗꯨꯕꯨ ꯃꯈꯨꯠꯅ ꯌꯥꯟꯗꯨꯅ, ꯑꯗꯨꯗꯤ ꯑꯩ ꯑꯃꯨꯛ ꯆꯠꯂꯒꯦꯀꯣ. ꯄꯣꯠꯐꯝꯗ ꯃꯤ ꯑꯃꯠꯇ ꯂꯩꯍꯧꯕ ꯅꯠꯇꯦ. ꯍꯣꯏ ꯍꯣꯏ ꯏꯆꯦ. ꯇꯣꯝꯕꯤꯅ ꯊꯕꯥꯗ ꯌꯦꯡꯗꯨꯅ ꯑꯃꯨꯛ, ꯊꯕꯥ, ꯏꯅꯦ ꯑꯃꯨꯛ ꯆꯠꯂꯦꯀꯣ. ꯅꯪꯒꯤ ꯂꯥꯏꯗꯤꯗꯣ ꯌꯥꯝꯅ ꯁꯥꯖꯤꯜꯂꯨ. ꯏꯅꯦꯅ ꯑꯗꯨꯝ ꯂꯩꯒꯅꯤ. ꯆꯠꯂꯦ ꯆꯠꯂꯦ. ꯑꯁꯨꯝꯅ ꯍꯥꯏꯔꯝꯗꯨꯅ ꯇꯣꯝꯕꯤꯗꯨ ꯆꯠꯈ꯭ꯔꯦ. ꯃꯦꯝꯃꯅ ꯍꯥꯏꯖꯍꯧꯏ. ꯃꯥꯒꯤꯗꯤ ꯑꯁꯤ ꯉꯥꯛꯇꯅꯤ. ꯐꯠ ꯂꯥꯛꯀꯅꯤ, ꯐꯠ ꯆꯠꯈꯤꯅꯤ. ꯑꯣꯟꯊꯣꯛꯅ ꯐꯈ꯭ꯔꯕ ꯏꯆꯦꯅꯤ. ꯊꯕꯥꯅ ꯃꯃꯥꯗ ꯌꯦꯡꯗꯨꯅ, ꯏꯃꯥ, ꯑꯩꯁꯨ ꯋꯥꯕꯅ ꯌꯥꯗ꯭ꯔꯦ. ꯉꯥꯏꯍꯥꯛꯇ ꯄꯣꯊꯥꯒꯦ. ꯍꯣꯏ ꯍꯣꯏ ꯍꯣꯏ, ꯄꯣꯊꯥꯔꯨꯔꯣ ꯄꯣꯊꯥꯔꯨꯔꯣ. ꯑꯗꯣ ꯏꯃꯥ, ꯏꯇꯥ ꯈꯣꯝꯗꯣꯟꯕꯤꯅ ꯃꯥꯒꯤ ꯊꯕꯛ ꯑꯃ ꯆꯠꯃꯤꯟꯅꯁꯤ ꯍꯥꯏꯅ ꯍꯥꯏꯔꯝꯃꯤ. ꯏꯃꯥ ꯏꯄꯦꯝꯃ, ꯅꯈꯣꯏ ꯑꯅꯤꯒꯤ ꯊꯕꯛꯁꯤ ꯑꯣꯟꯊꯣꯛ ꯌꯥꯝꯅꯁꯨ ꯆꯤꯜꯂꯤꯗꯀꯣ. ꯆꯠꯇꯕ ꯌꯥꯗꯕꯒꯤꯅꯤ. ꯍꯣꯏ ꯍꯣꯏ ꯍꯣꯏ, ꯏꯃꯥ ꯈꯪꯖꯔꯦ. ꯃꯦꯝꯃ ꯏꯃꯨꯡꯗ ꯆꯪꯈꯤ. ꯊꯕꯥꯁꯨ ꯆꯥꯏꯔꯤ ꯈꯣꯠꯂꯤꯕ ꯃꯌꯥꯝꯗꯣ ꯂꯣꯏꯁꯤꯟꯕ ꯀꯟꯅ ꯍꯣꯠꯅꯖꯩ. ꯑꯁꯨꯝꯅ ꯄꯨꯡ ꯈꯔ ꯍꯧꯖꯤꯟꯈ꯭ꯔꯦ. ꯊꯕꯥ ꯄꯥꯝꯃꯨꯕ ꯃꯥꯒ ꯎꯅꯕ ꯆꯠꯇꯣꯏꯅꯤ ꯍꯥꯏꯗꯨꯅ ꯃꯐꯤ ꯃꯔꯣꯜ ꯑꯍꯟꯕ ꯁꯦꯠꯂꯤ. ꯃꯤꯡꯁꯦꯜ ꯃꯃꯥꯡ ꯑꯗꯨꯗ ꯉꯥꯏꯍꯥꯛ ꯂꯦꯞꯂꯝꯂꯒ ꯃꯃꯥꯕꯨ ꯇꯥꯅꯅꯕ ꯃꯑꯣꯡꯗ ꯍꯥꯏꯔꯝꯃꯤ. ꯏꯃꯥ, ꯑꯩ ꯆꯠꯂꯦꯀꯣ. ꯊꯕꯥ ꯃꯌꯨꯝꯗꯒꯤ ꯊꯣꯛꯂꯛꯏ. ꯃꯇꯥ ꯈꯣꯝꯗꯣꯟꯕꯤꯒꯤ ꯃꯌꯨꯝ ꯇꯝꯅ ꯍꯥꯟꯅ ꯆꯠꯂꯤ. ꯈꯣꯝꯗꯣꯟꯕꯤꯕꯨ ꯌꯦꯡꯗꯨꯅ, ꯑꯦ, ꯅꯪꯗꯤ ꯍꯧꯖꯤꯛ ꯐꯥꯎꯕ ꯀꯩꯗꯧꯔꯤꯕ? ꯀꯩꯅꯣ, ꯐꯝꯃꯤꯅꯤ ꯀꯩꯅꯣ. ꯐꯝꯃꯤꯕꯨ ꯀꯩꯅꯣ? ꯑꯩꯗꯤ ꯂꯣꯏꯁꯤꯟꯕ ꯂꯣꯏꯗꯨꯅ ꯂꯥꯛꯑꯕꯅꯤ. ꯀꯩꯅꯣ ꯍꯥꯏꯁꯤꯕꯣ? ꯀꯩ ꯂꯩꯒꯦ? ꯑꯦ, ꯅꯪ ꯂꯥꯛꯑꯒ ꯀꯩ ꯍꯥꯏꯔꯝꯒꯦ? ꯑꯣ, ꯑꯗꯨꯒꯤ ꯑꯣꯏꯔꯦ.
ꯑꯩꯅ ꯍꯥꯏꯔꯝꯕꯗꯨꯗꯤ ꯅꯈꯣꯏ ꯑꯅꯤ ꯈꯛꯇꯅꯤ ꯀꯩꯅꯣ ꯆꯠꯂꯣꯗ ꯑꯩ ꯏꯊꯟꯗ ꯀꯃꯥꯏꯅ ꯆꯠꯇꯣꯏꯅꯣ ꯁꯦ ꯐꯅꯦꯛ ꯑꯃ ꯁꯠ ꯍꯣꯡꯗꯣꯔꯛꯑꯣ ꯊꯕꯥ ꯑꯩ ꯆꯠꯄ ꯇꯜꯂꯤꯀꯣ ꯀꯩꯅꯣ ꯆꯠꯄ ꯇꯜꯂꯤ ꯀꯥꯏꯅ ꯍꯥꯏꯔꯛꯏꯁꯤꯕꯣ ꯃꯥꯒꯤ ꯑꯃꯨꯖꯥꯎ ꯍꯥꯏꯕ ꯅꯨꯄꯥꯗꯣ ꯁꯣꯏꯗꯅ ꯌꯥꯎꯔꯝꯒꯅꯤ ꯑꯗꯨꯅ ꯑꯩ ꯆꯠꯄ ꯇꯜꯂꯦꯕ ꯑꯗꯨꯒꯤ ꯑꯣꯏꯔꯦ ꯇꯥ ꯑꯃꯨꯖꯥꯎꯅ ꯅꯪꯉꯣꯟꯗ ꯀꯔꯤ ꯇꯧꯔꯛꯑꯒꯦ ꯑꯣ ꯀꯩꯝꯇꯕꯨꯗꯤ ꯇꯧꯔꯛꯇꯤꯌꯦ ꯑꯗꯨꯕꯨ ꯃꯥꯒꯤ ꯃꯁꯛ ꯎꯕꯗꯣ ꯏꯁꯥꯁꯦ ꯃꯔꯦꯡ ꯍꯦꯛꯇ ꯆꯠꯂꯛꯄ ꯍꯣ ꯏꯇꯥ ꯇꯥ ꯑꯃꯨꯖꯥꯎꯗꯣ ꯄꯥꯈꯪꯅꯦ ꯄꯥꯈꯪ ꯑꯦ ꯃꯥ ꯄꯥꯈꯪ ꯑꯣꯏꯔꯒ ꯀꯩꯗꯧꯔꯒꯦ ꯃꯥꯅ ꯄꯥꯈꯪ ꯑꯗꯨꯒ ꯅꯪꯅ ꯂꯩꯁꯥꯕꯤ ꯅꯪ ꯍꯥꯏꯔꯦ ꯅꯨꯄꯥ ꯑꯃꯇ ꯀꯣꯏꯕ ꯅꯠꯇꯦ ꯇꯥ ꯑꯃꯨꯖꯥꯎꯁꯨ ꯅꯨꯄꯤ ꯑꯃꯇ ꯀꯣꯏꯕ ꯅꯠꯇꯦ ꯅꯈꯣꯏ ꯑꯅꯤ ꯄꯨꯡꯕꯥ ꯁꯦꯝꯕ ꯌꯥꯏ ꯀꯩꯅꯣ ꯏꯕꯦꯝꯃ ꯅꯪ ꯑꯩꯉꯣꯟꯗ ꯌꯥꯝ ꯍꯧꯖꯔꯛꯀꯅꯨꯀꯣ ꯁꯦ ꯑꯩꯅ ꯐꯥꯒꯤ ꯇꯧꯕꯅꯤ ꯍꯧꯒꯠꯂꯣꯁꯦ ꯌꯥꯔꯦ ꯊꯦꯡꯈꯤꯅꯕꯅꯤ ꯑꯁ ꯑꯩꯕꯨ ꯑꯣꯟꯊꯣꯛꯅ ꯇꯟꯈ꯭ꯔꯦꯗ ꯊꯕꯥꯅ ꯐꯠ ꯆꯪꯁꯤꯟꯗꯨꯅ ꯈꯣꯝꯗꯣꯟꯕꯤꯒꯤ ꯃꯈꯨꯠ ꯄꯥꯏꯗꯨꯅ ꯆꯤꯡꯈꯠꯂꯤ ꯁꯠ ꯍꯧꯒꯠꯂꯣ ꯌꯥꯔꯦ ꯈꯣꯝꯗꯣꯟꯕꯤ ꯏꯃꯨꯡꯗ ꯆꯪꯈꯤ ꯑꯁꯨꯝ ꯇꯧꯅ ꯃꯈꯣꯏ ꯑꯅꯤ ꯂꯝꯍꯥꯡ ꯑꯗꯨ ꯇꯝꯅ ꯆꯠꯂꯝꯃꯤ ꯃꯇꯝ ꯈꯔ ꯍꯧꯖꯤꯟꯈ꯭ꯔꯦ ꯃꯇꯝ ꯑꯁꯤꯗ ꯀꯩꯊꯦꯜꯗ ꯄꯣꯠꯐꯝ ꯐꯝꯕꯤ ꯂꯥꯏꯗꯤ ꯌꯣꯟꯕꯤ ꯇꯣꯝꯕꯤꯗꯣ ꯃꯁꯥ ꯌꯥꯝꯅ ꯀꯟꯅ ꯅꯥꯗꯨꯅ ꯂꯩꯔꯝꯃꯤ ꯐꯤꯕꯝ ꯑꯃ ꯁꯣꯛꯄ ꯃꯈꯩ ꯅꯥꯕ ꯍꯥꯏꯕꯗꯨ ꯑꯣꯏꯔꯝꯃꯤ ꯑꯗꯨꯅ ꯃꯍꯥꯛ ꯀꯩꯊꯦꯜ ꯆꯠꯄ ꯂꯦꯞꯈ꯭ꯔꯦ ꯇꯣꯝꯕꯤꯅ ꯂꯥꯏꯗꯤ ꯌꯣꯟꯕ ꯂꯦꯞꯈꯤꯕꯗꯒꯤ ꯃꯦꯝꯃ ꯃꯃꯥ ꯃꯆꯥ ꯑꯅꯤꯗꯨ ꯑꯋꯥꯕ ꯑꯃ ꯃꯥꯌꯣꯛꯅꯕ ꯍꯧꯔꯛꯂꯦ ꯅꯨꯃꯤꯗꯥꯡꯒꯤ ꯃꯇꯝꯅꯤ ꯆꯥꯛ ꯆꯥꯕ ꯇꯣꯛꯅꯔꯦ ꯏꯃꯨꯡꯗ ꯄꯣꯗꯣꯟ ꯃꯆꯥꯗꯨꯃ ꯊꯥꯟꯗꯨꯅ ꯊꯕꯥ ꯂꯥꯏꯗꯤ ꯁꯦꯝꯂꯤ ꯄꯤꯛꯂꯕ ꯃꯩꯉꯥꯜ ꯑꯗꯨꯗ ꯈꯨꯔꯕ ꯃꯃꯤꯠ ꯑꯅꯤꯗꯨ ꯐꯥꯛꯊꯣꯛꯇꯨꯅ ꯌꯦꯇꯨꯝ ꯃꯇꯣꯟ ꯑꯗꯨꯗ ꯃꯨꯟꯅ ꯌꯦꯡꯗꯨꯅ ꯂꯥꯏꯗꯤ ꯐꯣꯠꯇꯨꯅ ꯁꯦꯝꯂꯤ ꯃꯦꯝꯃ ꯃꯥꯁꯨ ꯏꯃꯨꯡꯒꯤ ꯊꯕꯛ ꯄꯨꯝꯕ ꯂꯣꯏꯅ ꯇꯧꯕ ꯂꯣꯏꯔꯗꯨꯅ ꯃꯆꯥꯅꯨꯄꯤꯒꯤ ꯃꯅꯥꯛꯇ ꯆꯪꯂꯛꯇꯨꯅ ꯐꯝꯊꯩ ꯑꯗꯨꯒ ꯇꯞꯅ ꯍꯥꯏꯔꯛꯏ ꯏꯕꯦꯝꯃ ꯂꯥꯏꯗꯤ ꯁꯥꯕꯅ ꯀꯥꯟꯅꯒꯗꯕ ꯃꯥꯟꯁꯤꯜꯂꯛꯇ꯭ꯔꯦ ꯏꯃꯥ ꯏꯆꯥ ꯑꯩꯈꯣꯏ ꯑꯅꯤ ꯑꯇꯣꯞꯄ ꯁꯤꯟꯐꯝ ꯑꯃ ꯍꯣꯡꯍꯧꯕꯅ ꯐꯒꯅꯤ ꯈꯜꯂꯤ ꯊꯕꯥ ꯂꯥꯏꯗꯤ ꯁꯦꯝꯕꯗꯨ ꯇꯣꯛꯇꯨꯅ ꯃꯃꯥꯗ ꯌꯦꯡꯊꯣꯔꯛꯏ ꯑꯗꯨꯒ ꯈꯨꯝꯃꯤ ꯏꯃꯥ ꯀꯩꯒꯤ ꯂꯥꯏꯗꯤ ꯁꯥꯕ ꯇꯣꯛꯇꯣꯏꯅꯣ ꯁꯤꯟꯐꯝꯁꯦ ꯏꯕꯦꯟꯁꯤꯡꯒꯤ ꯍꯥꯛꯇꯛꯇꯒꯤ ꯇꯧꯔꯝꯂꯕꯅꯤ ꯍꯥꯏꯅ ꯍꯥꯏꯕꯗꯥꯏꯅꯦ ꯇꯧꯔꯝꯃꯤ ꯃꯇꯝ ꯑꯗꯨꯗꯒꯤ ꯐꯤꯅ ꯁꯥꯕ ꯂꯥꯏꯗꯤꯁꯦ ꯃꯤꯅ ꯌꯥꯝꯅ ꯄꯥꯝꯅꯔꯝꯃꯤ ꯄꯥꯝꯅ ꯂꯩꯅꯔꯝꯃꯤ ꯑꯗꯨꯕꯨ ꯍꯧꯖꯤꯛꯇꯤ ꯄꯥꯝꯅꯔꯛꯇ꯭ꯔꯦ ꯃꯁꯤꯒꯤ ꯃꯊꯛꯇ ꯂꯥꯏꯗꯤ ꯌꯣꯟꯕꯤꯅꯅꯦ ꯇꯣꯝꯕꯤꯗꯨꯁꯨ ꯀꯟꯅ ꯅꯥꯗꯨꯅ ꯂꯩꯈ꯭ꯔꯦ ꯄꯣꯠꯐꯝꯁꯨ ꯐꯝꯈꯤꯗ꯭ꯔꯦ ꯀꯨꯏꯔꯦ ꯀꯅꯥꯝꯇꯅ ꯐꯖꯅ ꯑꯩꯈꯣꯏꯗꯒꯤ ꯂꯥꯏꯗꯤ ꯂꯩꯕꯤꯗ꯭ꯔꯦ ꯅꯪꯅ ꯄꯪꯁꯥꯗ ꯁꯥꯖꯤꯟꯕ ꯈꯛꯇ ꯉꯥꯏꯔꯦ ꯏꯃꯥ ꯑꯗꯨꯒꯤꯗꯤ ꯀꯩꯁꯨ ꯈꯜꯂꯨꯅꯨ ꯑꯩꯅ ꯁꯥꯖꯤꯜꯂꯤꯕ ꯃꯌꯥꯝꯁꯦ ꯑꯃꯠꯇ ꯂꯦꯝꯅ ꯃꯥꯡꯒꯗꯕ ꯅꯠꯇꯦ ꯏꯅꯦ ꯇꯣꯝꯕꯤꯅ ꯂꯩꯇ꯭ꯔꯕꯁꯨ ꯑꯩꯅ ꯑꯣꯏꯅ ꯍꯦꯛꯇ ꯀꯩꯊꯦꯜꯗ ꯄꯨꯗꯨꯅ ꯌꯣꯟꯒꯦ ꯆꯞ ꯃꯥꯟꯅꯩ ꯀꯩꯗꯧꯔꯒꯦ ꯍꯥ ꯏꯆꯥꯅ ꯀꯩꯊꯦꯜ ꯆꯠꯇꯨꯅ ꯂꯥꯏꯐꯗꯤꯕꯤ ꯌꯣꯟꯒꯗꯧꯔꯤꯕ ꯍꯣꯏ ꯏꯃꯥ ꯃꯗꯨ ꯌꯥꯔꯣꯏ ꯃꯗꯣ ꯏꯃꯥꯒꯤ ꯊꯃꯣꯏꯅ ꯌꯥꯅꯤꯡꯗꯦ ꯏꯃꯥ ꯏꯆꯥ ꯑꯩꯈꯣꯏ ꯑꯅꯤ ꯍꯤꯡꯗꯕ ꯌꯥꯗꯦ ꯄꯣꯛꯂꯕꯅꯤꯅ ꯀꯔꯝꯅꯗꯤ ꯆꯔꯥ ꯍꯦꯟꯗꯨꯅ ꯁꯤꯒꯅꯤ ꯑꯣ ꯏꯃꯥꯒꯤ ꯏꯕꯦꯝꯃ ꯅꯪꯁꯦ ꯑꯣꯟꯊꯣꯛꯅ ꯅꯣꯡꯗꯝ ꯊꯤꯗꯀꯣ ꯑꯁꯤ ꯍꯥꯏꯗꯨꯅ ꯃꯍꯥꯛꯀꯤ ꯃꯤꯠꯂꯨ ꯑꯅꯤꯗꯒꯤ ꯄꯤꯔꯥꯡ ꯏꯍꯧꯔꯛꯏ ꯃꯗꯨꯕꯨ ꯊꯕꯥꯅ ꯎꯔꯗꯨꯅ ꯏꯃꯥ ꯑꯃꯨꯛ ꯀꯞꯄꯕꯣ ꯏꯃꯥꯁꯦ ꯑꯣꯟꯊꯣꯛꯅ ꯅꯨꯄꯤ ꯃꯥꯟꯖꯗꯦ ꯅꯆꯥꯅꯕꯨ ꯅꯣꯡꯃꯇ ꯏꯃꯥꯗ ꯋꯥꯏ ꯍꯥꯏꯅ ꯍꯥꯏꯈ꯭ꯔꯕꯣ ꯀꯞꯀꯅꯨꯁꯦ ꯏꯃꯥ ꯃꯦꯝꯃ ꯃꯤꯠꯂꯨ ꯑꯅꯤꯗ ꯍꯧꯔꯛꯂꯤꯕ ꯄꯤꯔꯥꯡ ꯑꯗꯨ ꯇꯩꯊꯣꯛꯇꯨꯅ ꯏꯃꯥ ꯀꯞꯇ꯭ꯔꯦ ꯑꯗꯨꯅꯦꯕ ꯏꯃꯥ ꯑꯗꯣ ꯏꯃꯥ ꯑꯩ ꯍꯌꯦꯡꯗꯒꯤ ꯀꯩꯊꯦꯜꯗ ꯆꯠꯂꯒꯦꯀꯣ ꯏꯃꯥꯅ ꯌꯨꯝꯁꯤꯗ ꯂꯩꯕꯤꯔꯣ ꯑꯗꯨꯒ ꯇꯦꯛ ꯇꯦꯛ ꯂꯥꯏꯗꯤ ꯁꯥꯕꯤꯌꯨ ꯑꯩꯁꯨ ꯅꯨꯡꯗꯥꯡꯗ ꯁꯥꯒꯦ ꯑꯌꯨꯛ ꯅꯨꯡꯊꯤꯜꯗꯅ ꯀꯩꯊꯦꯜꯗ ꯊꯣꯛꯇꯨꯅ ꯂꯥꯏꯗꯤ ꯌꯣꯟꯒꯦ ꯏꯃꯥ ꯁꯦꯜ ꯇꯥꯟꯁꯤ ꯃꯦꯝꯃ ꯃꯆꯥꯅꯨꯄꯤꯅ ꯍꯥꯏꯔꯤꯕ ꯋꯥꯐꯝ ꯑꯗꯨꯗ ꯌꯥꯔꯣꯏ ꯍꯥꯏꯕ ꯉꯝꯗ꯭ꯔꯦ ꯍꯣꯏ ꯍꯥꯏꯕꯗ ꯇꯥꯔꯦ ꯍꯣꯏ ꯃꯤꯒꯤ ꯃꯄꯣꯠ ꯃꯔꯟꯇꯕꯨ ꯍꯨꯔꯥꯟꯗ꯭ꯔꯕꯗꯤ ꯌꯥꯔꯦ ꯏꯁꯥꯒꯤ ꯑꯁꯦꯡꯕ ꯍꯨꯃꯥꯡꯃꯜꯅ ꯁꯦꯜ ꯇꯥꯟꯕꯗ ꯏꯀꯥꯏꯕ ꯈꯛ ꯌꯥꯗꯦꯀꯣ ꯏꯃꯥ ꯑꯩꯗꯤ ꯀꯩꯝꯇ ꯏꯀꯥꯏꯕꯤꯗꯦ ꯐꯔꯦꯁꯦ ꯇꯨꯝꯅꯅꯕ ꯇꯧꯔꯁꯤ ꯏꯃꯥ ꯁꯤꯃꯇꯪ ꯂꯣꯏꯁꯤꯜꯂꯝꯈꯤꯒꯦ ꯍꯌꯦꯡ ꯂꯣꯏꯁꯤꯜꯂꯨꯅꯦ ꯁꯤ ꯈꯛꯇ ꯉꯥꯏꯔꯦꯕ ꯑꯃꯨꯛ ꯈꯥꯛꯂꯝꯕꯗꯣ ꯅꯨꯡꯉꯥꯏꯇ꯭ꯔꯦꯕ ꯅꯪꯅ ꯑꯍꯤꯡ ꯀꯌꯥ ꯇꯨꯝꯗꯕ ꯃꯈꯩ ꯑꯁꯨꯝꯅ ꯊꯕꯛ ꯀꯟꯅ ꯁꯨꯕ ꯏꯃꯥꯒꯤ ꯏꯕꯦꯝꯃ ꯏꯃꯥꯅ ꯀꯔꯝꯅ ꯇꯨꯝꯕ ꯌꯥꯒꯅꯤ ꯏꯃꯥ ꯅꯆꯥ ꯑꯩ ꯀꯩꯁꯨ ꯇꯧꯔꯨꯏ ꯑꯩꯈꯣꯏ ꯃꯥꯁꯤꯅꯅꯦ ꯋꯥꯈꯜ ꯍꯦꯟꯅ ꯈꯟꯖꯤꯟꯈꯤꯕꯁꯤꯅ ꯁꯦ ꯇꯨꯝꯊꯣꯛꯎꯔꯣ ꯑꯩꯁꯨ ꯁꯤ ꯍꯦꯛ ꯂꯣꯏꯕꯒꯅꯦ ꯐꯃꯨꯡ ꯆꯪꯒꯗꯧꯅꯤ ꯐꯔꯦ ꯇꯧꯖꯔꯣ ꯃꯦꯝꯃ ꯃꯥꯒꯤ ꯐꯃꯨꯡ ꯇꯝꯅ ꯆꯪꯈ꯭ꯔꯦ ꯊꯕꯥ ꯃꯈꯥ ꯇꯥꯅ ꯂꯥꯏꯗꯤ ꯁꯥꯍꯧꯔꯤ ꯍꯤꯡꯅꯅꯕ ꯍꯣꯠꯅꯕꯗ ꯃꯍꯥꯛꯀꯤ ꯃꯁꯥꯗ ꯑꯋꯥꯕ ꯑꯃꯠꯇ ꯂꯩꯇꯦ ꯃꯊꯪꯒꯤ ꯑꯌꯨꯛꯅꯤ ꯊꯕꯥ ꯃꯄꯨꯟꯁꯤꯒꯤ ꯑꯍꯥꯟꯕ ꯑꯣꯏꯅ ꯀꯩꯊꯦꯜꯗ ꯂꯥꯏꯗꯤ ꯌꯣꯟꯕ ꯆꯠꯀꯗꯧꯔꯤ ꯃꯃꯥꯕꯨ ꯌꯦꯡꯗꯨꯅ ꯏꯃꯥ ꯈꯥꯎꯗꯨ ꯄꯨꯊꯣꯔꯛꯑꯣ ꯁꯦ ꯁꯤꯗ ꯂꯩꯔꯦ ꯑꯗꯨꯗꯤ ꯏꯃꯥ ꯑꯩ ꯑꯃꯨꯛ ꯆꯠꯂꯒꯦ ꯍꯣꯏ ꯌꯥꯝ ꯀꯨꯏꯅ ꯂꯩꯔꯛꯀꯅꯨꯀꯣ ꯁꯤꯠꯇ꯭ꯔꯕꯗꯤ ꯐꯠ ꯍꯦꯛꯇ ꯍꯜꯂꯛꯎ ꯍꯣꯏ ꯏꯃꯥ ꯏꯃꯥꯗ ꯐꯖꯅ ꯂꯩꯕꯤꯔꯝꯃꯨ ꯑꯗꯣ ꯏꯃꯥ
Imana horin sangadi lady amani da sabiramuko. Hoi, Ima saramge. Ima, adudi ay chaleko. Thaba makuta khawduma yanduna thongal tamna thokre. Me mama chanu pibu yengduna matanta haiza hawi. Oh, mama lukrabi aina icha sibu. Maning kari su thunghan bangam jeko. Imungse, mahak na puduna lakpani. Ngasina amu, kaithel da thokduna. Lady yon gadauraba. Makoy pabong. Nachagi matawa sibu nangbu yeng bangam dibro. Nang leiram dabadi icha se. Asum na kakwaram loiko. Thaba asum chatpana kaithel yori. Thaba mamay mamita kari su kede. Icham cham na chatle. Cham na leiba asina sumagi phajaba si yam na hele. Thaba mapam chaba yengduna mahak phamthai. Khaw manungda yauriba lady singadu lauthokduna khaw mathakta thammi. Aduga lady yolami. Mamit aduna kaithelgi akoibatuda koyeng yengi. Mi mayam amasu lakne. Magi lady adu leibiredi haina mabukningda khalli. Nupi ama macha nupi apikpadu puduna thabana yoliba lady adugi manaktamna changlai. Nupi duna thababu yengduna. Bema, lady imte yenge ko. Yani yengbiyo. Macha nupi da amuk yengduna. Bema, nangi apamba machuse khaluse. Angang aduna mana pamjaba lady ama khanduna makuta pai. Nupi aduna. Ibema, sibu mamal kaya oidoino. Thabana mamal aduma haiduna yon kre. Mahak lehaure. Nupi do chat kre. Thaba akoi badu koyeng yengduna amuk phammi. Potpham thangnaba phamliba nupi aduna thabada yengduna hangai. Ibema, nangbu me magi macha nupi do natro. Aw, mane ni. Haima. Nangdi laisabi phari ni he. Toino ubasu nate. Thaba haifet nokje nupi do na wa makha tarai. Nangi sibu ngasi nongmatangi phamiro. Sumdoba ine tombina aingondagi laidi lauduna kaithelde yonbani. Mado hauji yamna kanna naduna lekraba. Aduna aina oina sum yonba. Hoine, tombido kaithel karakhidaba kuirene ko. Aina su kari toba yaurajano haina khalamlibani. Thaba tomin lei nupiduna amo. Phai. Sel haibasidi yariba makhai tansingadabani. Sel tanbada ikaiba yade. Hoine. Somdana kaithel asida manjaga magi matao amujawba makhoi ani punna lai. Amujawna hai. Sidagi ama leiraba. Aduga yumlumda adum chakrase. Laphoi leiba bakhoida leiroi. Noi ma hoina kok chalaga leiba yabadubu. Makhoi su thabak chinmaduda tawini. Laphoi ama ani pububu kayam luba thabak na haibanida. Adubudi nataba. Makhoi ani laphoi yonpham tamna changsilakle. Laphoi yonba potpham adugi mamangda makhoi ani lepi. Amujawna pakthaduna leiriba laphoi sing aduda makhuna paiduna khalli. Ine, sime yenge. Laphoi ni kain tawrise babu kai thandeda. Haijing phadadana loini hektoaga yolaba kaino. Laphoi yoliba nupiduna khumi. Here ibungo, tuka tuki onthokna thikre. Sigi laphoi se thum khraba, haw khraba. Kaino da ine, laphoi no buthum di haibro. Amujawdi magi thokpa mangangnari manja leptuna haifet akoibadu yengthore. Mahakna lepliba adugi mamang oina leiriba potpham aduda nupi ama phamlibadu mahakna hek uri. Khanghaudana machiladuda haidoki. Thabani ne side. Nupi du thabani haibadu masak khangi. Manja thabagi manaktamna makhong thangduna changsile. Magi potpham mamangda mahak lepi. Thaba mi ama lakpaduda mangaktu nongkhatuna hek yenglu. Laidi yengsira. Kathokiba maya ado umsinba ngamdaba makhai mahak mamit anido kuptaba makhai yengduna leirui. Manjana. Thaba. Nangdi sida mataw karamna. Thaba mamaidu sat lukthaki mahak ikai nungsi yane. Manjana amo. Kaigino luktharibade. Kaishu tawde. Nangi se aingonda ikai riro. Nate. Aduga karige. Kaitawba lakpano. Ita umujaw hoigi laphoi leba lakpani. Nangna ita thajadana mafamsida phamduna leibase ubada ai changakpani. Nangdi se aingonda ikai riba ka haibadura. Nate. Se, kaishu khalun. Tanja aduda amujaw changlai. Wasu pangangda ngangba makhai changlakpani. Sida mu kai lege haino. Laidi lege hairo. Nangdi laidi diga dugduba. Sanage hairo. Mamituna hek amuk yengthoklei maduda thababu urami. Thaba, nangoire. Aidi yengbu yengluje. Laidi yoliro nangi siba.
Thaba khumdaba yadraduna khummi. Hoi Tamujao. Yam faine. Sumdobani. Aise. Yumdasu ngainaramani. Lapoi wale haiduna laibulakpani. Amu chakrage ko kona mulake. Matawgi makhut paiduna chingki. Lao yari chalase. Manjana tapna Thabada hai. Thaba ai mu chalage. Manja makhoi ani chatkre. Thaba phungatlamba magi sorado khara makhaidi phare adubu magi masada ikaiba haibadu madi phauri. Nungthilni. Thaba mayumda halakle. Mema laidi semle. Ima ai hale. Haima. Icha hale edana. Thaba mangolda kakatuna famthai aduga hai. Ima laidi manga tarukti yolame. Yam pharabani madu. Kayam yamna bu yoni haibage yamalabani. Selse imana phajana thamjinbiyu. Ase haiduna seldo mamada pi. Memana. Yanida. Imada pi drabasu yani. Nang adum thamjinjaw. Imana paigadabani kaino. Phare. Imana thamjinbirage. Asum tawna numit kharani haujinkhre. Numit kharani asida thaba. Numit khudingi kaithelda chatuna magi laidi singbu yolame. Yamna makna trabasu khara-kharadi pot silli. Imung manung punabadi irai-laina ngamlami. Asumna matamna lepa laitana haujinkhiba asina thaba leisa mapung haibadu pura phare. Mayum makai panbagi matam haibadu oirare. Nongmagi numitni. Laikagi nupi kethabina memagi mayumda laktuna phamduna wari sanarami. Kethabina hai. Mema. Nangne ichena hariba wase yadaba yaroiko mi ina kaira khunkraponi. Wafamse aina hana haudo o haina hairakpa adugi lakpani. Makhoi amukne kona lakani hai. Thababu mamong nupi oizarage haina pau haiba laklibani. Mema macha nupi asi mayum makai panbagi matam yore haiba khangi. Adubu asumna mahakna khummi. Iche ima icha aikhoi anidi lairabanido. Ima icha natana athai kana laizade. Lairaba aikhoiga makhoiga yengnabada yamna matik mapa chanade. Hera mema nangi wakhaldu onari. Nakhoise karamba phibamda lai haiba makhoina hana munna khangrabani. Khangna hairaklibasin. Adubu iche ai hai namana cha anigi dilaibak phabani. Thabase wana laijaraklabani. Nacha nupi ase nungai yai phaba imungda laijakhibadubu nangbu pamdabro. Karamba mama mapa oibana macha singbu nungai yai phaba imungda thajaningloi. Adubu iche wafamse aigi oinadi yamna luri. Thik nemba aikhoina awangba thajabu lamba oina thokani. Nangna luna pakhan da khanjinjabagi wani ko iche leiri kaisu tawroi hairisini. Nang iche bu thajau. Pumnamak asigi daita ado iche na puge. Iche aibu kari haina khunggadabano khangdre. Maduna yaroini he aidine makhoida pau piradabani. Numida phaba ma yenglagane mangol kahaladabani ko. Iche madu matangdi thomali. Ima icha aikhoyani amukta wari sanajakhigi. Ichagi apambana kari le haibadusu khangtokpana chumgani. Hoi adubudi chumi. Adubu mema nangne nachanupida khara takpatai. Handaki matangse chap charabani. Nachanupido yananaba ngangno ko. Hoi iche. Adudi phari iche mo haidokhrage. Paudo khara thuna khodoro. Makhoinadine pambana loirabani. Hoi iche. Kethabi chatkre mema mathanda haija howi. Ichabu mama oinini haiba. Matamna lepa kauba leitana chatpana haujikti. Ichase thaja yonjagadawraba. Masisu punsigi khongchani. Karamnadi kalugani. Wafamasi machanupida haudoklage haina mahakna chapyungna khankre. Machaningolbu nungai yaifaba imungda lehenkiba ase mahak pamdaba natte. Numidangi chak chaba toklaba matungni. Thaba mahausagu musi nganba potol mangala aduda piklaba yetum machin aduna piyadu thin-thinduna fotuna laidikana semli. Mema thabak pumnamak loiraduna machanupigi manakta changai. Wafam adubu hairage haina khalli. Memana machanupibu yengduna tapna hai. Bema nangidubu ngasi loiba nanggadawribro. Ngasidi loiba ngamgadaba mandre ima. Hayeng loisindradi. Bema ima se nangoda wafam ama haudokningba. Kai wano ima dong hekta hayuba. Wafam se sumdawbani. Awanginane kethabido mahak ngarang aikhoida laklami. Aiga wari sane. Magadi kari wari sanariba. Imagi bema
ꯅꯤꯡꯉꯣꯜꯒꯤ ꯃꯄꯣꯛ ꯍꯥꯏꯕꯁꯦ ꯌꯥꯝꯅ ꯂꯨꯕꯖꯥꯠꯅꯤ ꯈꯣꯡꯊꯥꯡ ꯑꯃꯠꯇ ꯁꯣꯏꯅ ꯊꯥꯡꯕ ꯌꯥꯕ ꯅꯠꯇꯦ ꯑꯗꯨꯒꯅꯦ ꯅꯤꯡꯉꯣꯜꯅ ꯃꯄꯥꯝꯗ ꯀꯨꯏꯅ ꯂꯩꯁꯥꯗꯨꯅ ꯂꯩꯕꯁꯦ ꯃꯤꯅꯁꯨ ꯀꯌꯥ ꯐꯖꯅ ꯉꯥꯡꯅꯗꯦ ꯑꯩꯒꯤ ꯃꯤꯠꯇꯗꯤ ꯅꯪꯁꯦ ꯉꯔꯥꯡꯇꯒꯤ ꯑꯉꯥꯡ ꯅꯋꯥ ꯑꯣꯏꯅ ꯎꯏꯗꯣ ꯑꯗꯨꯕꯨ ꯏꯕꯦꯝꯃ ꯅꯪꯁꯦ ꯂꯩꯁꯥꯕꯤ ꯃꯄꯨꯡ ꯍꯥꯏꯕꯗꯣ ꯐꯥꯔꯕꯅꯤꯅꯦꯍꯦ ꯀꯩꯅꯣ ꯏꯃꯥꯅ ꯍꯥꯏꯕꯤꯔꯤꯕ ꯋꯥꯐꯝ ꯃꯌꯥꯝꯗꯨꯕꯣ ꯏꯅꯦ ꯀꯦꯊꯕꯤ ꯂꯥꯛꯑꯝꯃꯦ ꯍꯥꯏꯗꯨꯕꯨ ꯃꯥꯅ ꯀꯔꯤ ꯍꯥꯏꯔꯝꯃꯤꯅꯣ ꯃꯍꯥꯛꯀꯤ ꯃꯄꯥꯝꯂꯣꯝꯒꯤ ꯄꯥꯎ ꯑꯃ ꯍꯥꯏꯔꯛꯄꯖꯥꯠꯅꯤ ꯅꯪꯁꯦ ꯃꯃꯧ ꯅꯨꯄꯤ ꯑꯣꯏꯅꯤꯡꯉꯤ ꯃꯥꯡꯒꯣꯜ ꯀꯥꯔꯛꯀꯦ ꯍꯥꯏꯗꯅ ꯏꯃꯥ ꯑꯗꯨꯝꯅꯒ ꯇꯧꯕꯤꯒꯅꯨꯀꯣ ꯅꯠꯇꯦ ꯏꯃꯥꯕꯨ ꯀꯔꯤ ꯍꯥꯏꯈꯤꯒꯦ ꯀꯩꯁꯨ ꯊꯣꯏꯗꯣꯛꯄꯗꯤ ꯍꯥꯏꯈꯤꯗꯦꯗ ꯏꯆꯥꯅꯨꯄꯤꯒ ꯑꯃꯨꯛꯇ ꯇꯥꯟꯅꯔꯛꯈꯤꯒꯦ ꯍꯥꯏꯅ ꯍꯥꯏꯈꯤꯕꯅꯤ ꯏꯃꯥ ꯅꯆꯥ ꯑꯩ ꯌꯥꯕ ꯉꯝꯖꯔꯣꯏꯀꯣ ꯃꯇꯥꯡ ꯑꯁꯤꯗ ꯃꯍꯥꯛꯀꯤ ꯑꯣꯏꯕ ꯋꯥꯐꯝꯗꯨꯁꯨ ꯄꯨꯊꯣꯛꯇꯨꯅ ꯃꯃꯥꯗ ꯍꯥꯏ ꯏꯃꯥ ꯅꯆꯥ ꯑꯩꯒꯤ ꯈꯪꯅꯖꯕ ꯅꯨꯄꯥ ꯑꯃ ꯂꯩꯖꯩ ꯃꯥꯅ ꯑꯩꯕꯨ ꯊꯃꯣꯏ ꯁꯦꯡꯅ ꯅꯨꯡꯁꯤꯕꯤ ꯑꯩꯅꯁꯨ ꯃꯥꯕꯨ ꯊꯃꯣꯏ ꯁꯦꯡꯅ ꯅꯨꯡꯁꯤ ꯏꯃꯥ ꯑꯩꯒꯤ ꯄꯨꯟꯁꯤꯁꯦ ꯃꯥꯒꯤꯗꯃꯛ ꯂꯦꯞꯂꯒꯦ ꯍꯥꯏꯅ ꯋꯥꯁꯛꯈ꯭ꯔꯦ ꯏꯆꯥꯒꯤ ꯈꯪꯅꯖꯕ ꯍꯥꯟꯅ ꯂꯩ ꯍꯥꯏꯕ ꯏꯆꯥꯒꯤ ꯑꯅꯤꯡꯕ ꯑꯄꯥꯝꯕꯒꯤ ꯃꯥꯌꯣꯛꯇ ꯏꯃꯥꯅ ꯈꯛ ꯂꯦꯞꯂꯣꯏꯗ ꯏꯆꯥꯅ ꯄꯥꯝꯖꯕ ꯑꯗꯨꯇ ꯑꯣꯏꯅ ꯇꯧꯁꯤ ꯃꯈꯣꯏꯅ ꯋꯥꯐꯝ ꯑꯁꯦ ꯍꯧꯗꯣꯛꯂꯝꯕꯒꯤ ꯏꯃꯥꯅ ꯅꯉꯣꯟꯗ ꯑꯗꯨꯛ ꯍꯥꯏꯕꯅꯤ ꯏꯃꯥ ꯄꯥꯎꯗꯣ ꯍꯥꯏꯗꯣꯛꯄꯤꯈ꯭ꯔꯣ ꯅꯆꯥꯗꯤ ꯇꯁꯦꯡꯅ ꯌꯥꯕ ꯉꯝꯖꯔꯣꯏ ꯍꯣꯏ ꯍꯣꯏ ꯏꯃꯥ ꯍꯥꯏꯗꯣꯛꯈ꯭ꯔꯒꯦ ꯃꯦꯝꯃ ꯃꯆꯥꯅꯨꯄꯤꯒꯤ ꯋꯥꯍꯩ ꯑꯗꯨꯗ ꯃꯥ ꯃꯈꯥ ꯇꯥꯕ ꯉꯝꯗ꯭ꯔꯦ ꯃꯍꯥꯛ ꯇꯨꯃꯤꯟꯅ ꯊꯣꯛꯈ꯭ꯔꯦ ꯊꯕꯥꯅ ꯃꯕꯨꯛꯅꯤꯡꯗ ꯈꯟꯖꯍꯧꯏ ꯑꯩꯒꯤꯗꯤ ꯃꯍꯥꯛ ꯂꯩꯈ꯭ꯔꯦ ꯇꯥ ꯃꯥꯟꯖ ꯅꯠꯇꯅ ꯑꯇꯣꯞꯄ ꯀꯅꯥꯒꯤ ꯉꯛꯁꯝꯗ ꯈꯨꯟꯗꯣ ꯄꯔꯦꯡ ꯍꯨꯛꯄ ꯉꯝꯂꯣꯏ ꯑꯩ ꯃꯍꯥꯛꯄꯨ ꯌꯥꯝꯅ ꯅꯨꯡꯁꯤ ꯑꯁꯨꯝ ꯇꯧꯅ ꯅꯨꯃꯤꯠ ꯈꯔꯅꯤ ꯑꯃꯁꯨ ꯍꯧꯖꯤꯟꯈ꯭ꯔꯦ ꯃꯁꯤꯗ ꯀꯦꯊꯕꯤꯅ ꯑꯃꯨꯛꯁꯨ ꯂꯥꯛꯇꯨꯅ ꯑꯁꯨꯝꯅ ꯄꯥꯎ ꯍꯥꯏꯔꯦ ꯃꯦꯝꯃ ꯒꯤꯔꯤ ꯒꯤꯔꯤ ꯇꯛꯂꯛꯄꯗ ꯑꯩꯁꯦ ꯂꯩꯐꯝ ꯆꯥꯐꯝꯒ ꯈꯪꯗ꯭ꯔꯦ ꯍꯣꯏ ꯅꯪꯅꯕꯨꯗꯤ ꯌꯥꯅꯤꯡꯗꯕꯒꯤ ꯅꯇꯧ ꯎꯠꯂꯤ ꯑꯩꯁꯨꯅꯦ ꯃꯈꯣꯏꯗ ꯍꯥꯏꯗꯣꯛꯄ ꯉꯝꯗ꯭ꯔꯦ ꯏꯆꯦ ꯏꯆꯥꯅꯨꯄꯤꯒꯤ ꯑꯄꯥꯝꯕꯒꯤ ꯃꯥꯌꯣꯛꯇ ꯃꯃꯥ ꯑꯃ ꯑꯣꯏꯖꯔꯕꯁꯨ ꯊꯕꯛ ꯑꯃꯠꯇ ꯇꯧꯅꯤꯡꯗꯦ ꯋꯥꯅ ꯍꯧꯖꯔꯛꯂꯕ ꯏꯆꯥꯅꯨꯄꯤꯅꯤ ꯃꯥꯒꯤ ꯑꯄꯥꯝꯕꯗꯣ ꯃꯅꯤꯡ ꯊꯨꯡꯖꯔꯁꯅꯨ ꯍꯣꯏꯅꯦ ꯐꯔꯦꯅꯦ ꯋꯥꯐꯝꯁꯦ ꯑꯩꯅꯕꯨꯗꯤ ꯍꯥꯟꯅ ꯍꯧꯗꯣꯛꯈ꯭ꯔꯦ ꯅꯪꯅ ꯌꯥꯅꯤꯡꯗꯕꯗꯣ ꯑꯩꯁꯨ ꯈꯪꯏ ꯂꯨꯔꯤꯕꯁꯦ ꯑꯩꯅ ꯃꯈꯣꯏꯒꯤ ꯃꯐꯝꯗ ꯂꯨꯍꯣꯡꯕ ꯉꯝꯂꯔꯣꯏ ꯍꯥꯏꯅ ꯍꯥꯏꯗꯣꯛꯂꯨꯒꯗꯧꯔꯤꯕ ꯑꯁꯤꯅꯤ ꯃꯦꯝꯃ ꯁꯦ ꯁꯨꯝꯗꯧꯔꯁꯤ ꯅꯪꯒꯤ ꯅꯆꯥꯅꯨꯄꯤꯁꯤꯒ ꯏꯕꯨꯡꯉꯣꯗꯨꯒ ꯑꯃꯨꯛꯇꯪ ꯃꯁꯛ ꯎꯅꯍꯟꯁꯤ ꯃꯗꯨꯗ ꯊꯕꯥꯅ ꯏꯕꯨꯡꯉꯣ ꯑꯗꯨꯗ ꯂꯨꯍꯣꯡꯕ ꯉꯝꯂꯣꯏ ꯍꯥꯏꯅ ꯍꯥꯏꯖꯔꯁꯅꯨ ꯅꯪ ꯃꯁꯤꯃꯗꯤ ꯌꯥꯕꯤꯌꯨ ꯑꯁꯨꯝꯅ ꯀꯟꯅ ꯍꯥꯏꯃꯟꯕꯗꯒꯤ ꯃꯦꯝꯃꯁꯨ ꯀꯣꯟꯅ ꯊꯪꯗꯗꯤ ꯍꯣꯏ ꯍꯥꯏꯅ ꯌꯥꯔꯦ ꯍꯣꯏ ꯐꯔꯦ ꯏꯆꯦ ꯃꯈꯣꯏ ꯑꯅꯤ ꯎꯅꯍꯟꯅꯅꯕ ꯑꯩꯅꯁꯨ ꯁꯤꯜꯂꯒꯦ ꯂꯨꯍꯣꯡꯕꯗꯨꯃꯗꯤ ꯇꯣꯛꯑꯁꯤꯀꯣ ꯍꯣꯏ ꯍꯣꯏ ꯅꯪꯅ ꯌꯥꯕꯤꯕꯁꯦ ꯑꯩ ꯌꯥꯝꯅ ꯅꯨꯡꯉꯥꯏꯔꯦ ꯐꯔꯦ ꯐꯔꯦ ꯑꯩ ꯑꯃꯨꯛ ꯆꯠꯂꯒꯦ ꯍꯌꯦꯡꯁꯦ ꯁꯤꯗꯗꯤ ꯁꯣꯏꯍꯜꯂꯛꯀꯅꯨꯀꯣ ꯑꯩꯅꯁꯨꯅꯦ ꯅꯨꯄꯥꯗꯨꯗ ꯄꯥꯎ ꯍꯥꯏꯔꯒꯦ ꯍꯣꯏ ꯍꯣꯏ ꯏꯆꯦ ꯀꯦꯊꯕꯤ ꯆꯠꯈ꯭ꯔꯦ ꯍꯟꯗꯛꯀꯤ ꯃꯇꯥꯡꯗ ꯃꯍꯥꯛꯁꯨ ꯃꯀꯣꯛ ꯉꯥꯎꯔꯦ ꯃꯦꯝꯃꯅ ꯃꯊꯟꯇ ꯍꯥꯏꯖꯩ ꯑꯩꯅꯗꯤ ꯍꯣꯏ ꯍꯥꯏꯅ ꯍꯥꯏꯗꯣꯛꯂꯨꯔꯦ ꯃꯐꯝ ꯑꯁꯤꯕꯨ ꯏꯆꯥꯅꯨꯄꯤꯅ ꯌꯥꯕꯨ ꯌꯥꯔꯛꯀꯗ꯭ꯔꯅꯦ ꯑꯩꯕꯨ ꯅꯨꯃꯤꯗꯥꯡꯒꯤ ꯃꯇꯝꯗꯨꯗ ꯃꯦꯝꯃꯅ ꯃꯆꯥꯅꯨꯄꯤꯗ ꯋꯥꯐꯝꯗꯣ ꯍꯥꯏꯔꯝꯃꯤ ꯃꯦꯝꯃ ꯅꯪ ꯍꯌꯦꯡꯗꯣ ꯉꯥꯏꯍꯥꯛꯇꯪ ꯑꯣꯏꯔꯕꯁꯨ ꯑꯃꯨꯛꯇ ꯆꯠꯂꯨꯆꯣ ꯑꯗꯨꯒꯅꯦ ꯌꯥꯕ ꯉꯝꯂꯣꯏ ꯍꯥꯏꯅ ꯍꯥꯏꯔꯝꯃꯨ ꯏꯃꯥ ꯅꯆꯥ ꯑꯩꯁꯦ ꯅꯨꯄꯤꯅꯤ ꯑꯩꯅ ꯀꯔꯝꯅ ꯑꯗꯨꯝꯅ ꯍꯥꯏꯔꯨꯒꯅꯤ ꯑꯩ ꯏꯀꯥꯏꯖꯩ ꯉꯝꯃꯣꯏ ꯅꯠꯇ꯭ꯔꯕꯗꯤ ꯋꯥꯐꯝ ꯑꯁꯦ ꯃꯈꯥ ꯇꯥꯅ ꯑꯗꯨꯝ ꯁꯥꯡꯊꯗꯨꯅ ꯂꯩꯕ ꯇꯥꯔꯦ ꯍꯌꯦꯡꯁꯤꯃꯇꯪ ꯆꯠꯂꯒꯅꯦ ꯉꯝꯂꯣꯏ ꯍꯥꯏꯅ ꯍꯥꯏꯗꯣꯛꯂꯨꯔꯣ ꯑꯗꯨꯒ ꯂꯣꯏꯔꯦ ꯏꯃꯥ ꯑꯩ ꯇꯜꯂꯦꯕ ꯏꯃꯥꯅ ꯑꯣꯏꯅ ꯑꯗꯨꯝ ꯍꯥꯏꯗꯣꯛꯄꯤꯔꯨꯔꯣ ꯏꯃꯥꯅ ꯀꯔꯝꯅ ꯍꯥꯏꯔꯨꯒꯗꯧꯔꯤꯕꯅꯣ ꯋꯥꯐꯝꯁꯦ ꯑꯩꯅꯅꯦ ꯈꯣꯡꯗꯣꯟꯕꯤꯗꯁꯨ ꯍꯥꯏꯈ꯭ꯔꯕꯅꯤ ꯍꯌꯦꯡꯅꯦ ꯃꯥꯒ ꯆꯠꯃꯤꯟꯅꯔꯣ ꯅꯈꯣꯏ ꯑꯅꯤꯅ ꯍꯥꯏꯔꯣꯀꯣ ꯑꯁ ꯏꯃꯥ ꯑꯩꯗꯤꯀꯣ ꯀꯩꯁꯨ ꯇꯧꯔꯣꯏꯍꯦ ꯑꯁꯨꯝꯅ ꯋꯥꯐꯝ ꯑꯁꯤꯗ ꯉꯥꯏꯍꯥꯛ ꯑꯋꯥꯏ ꯑꯈꯨꯝ ꯇꯧꯅꯔꯕ ꯃꯇꯨꯡꯗ ꯑꯔꯣꯏꯕꯗ ꯊꯕꯥ ꯃꯃꯥꯅ ꯍꯥꯏꯔꯤꯕ ꯋꯥꯐꯝ ꯑꯗꯨꯗ ꯌꯥꯕ ꯇꯥꯔꯦ ꯐꯔꯦ ꯏꯃꯥ ꯑꯩ ꯍꯌꯦꯡ ꯆꯠꯇꯨꯅ ꯂꯨꯍꯣꯡꯕ ꯉꯝꯂꯣꯏ ꯍꯥꯏꯅ ꯍꯥꯏꯗꯣꯛꯎꯔꯒꯦ ꯃꯆꯥꯒꯤ ꯋꯥꯐꯝ ꯑꯁꯤꯗ ꯃꯦꯝꯃ ꯍꯔꯥꯎꯖꯔꯦ ꯑꯁꯨꯝꯅ ꯅꯨꯃꯤꯠ ꯑꯁꯤꯃ ꯍꯧꯖꯤꯟꯈ꯭ꯔꯦ ꯃꯊꯪꯒꯤ ꯅꯨꯃꯤꯠꯀꯤ ꯅꯨꯡꯊꯤꯜꯅꯤ ꯊꯕꯥ ꯆꯠꯅꯅꯕ ꯁꯦꯝ ꯁꯥꯏ ꯃꯦꯝꯃꯅ ꯃꯆꯥꯅꯨꯄꯤꯗ ꯍꯥꯏ ꯉꯝꯂꯣꯏ ꯑꯁꯤꯗ ꯍꯥꯏꯔꯝꯃꯨ ꯑꯗꯨꯒꯅꯦ ꯌꯥꯔꯦ ꯐꯠ ꯍꯦꯛꯇ ꯍꯜꯂꯛꯑꯣ ꯍꯣꯏ ꯃꯥ ꯑꯩ ꯆꯠꯂꯦꯀꯣ ꯊꯕꯥ ꯊꯣꯡꯒꯥꯜ ꯇꯝꯅ ꯊꯣꯔꯛꯂꯦ ꯃꯇꯥ ꯈꯣꯝꯗꯣꯟꯕꯤꯒꯤ ꯃꯌꯨꯝ ꯇꯝꯅ ꯂꯥꯛꯂꯦ ꯃꯈꯣꯏ ꯑꯅꯤ ꯄꯨꯟꯅ ꯆꯤꯡꯌꯥꯒꯤ ꯂꯝꯄꯥꯛ ꯇꯝꯅ ꯆꯠꯂꯝꯃꯤ ꯈꯣꯝꯗꯣꯟꯕꯤꯅ ꯍꯥꯏ ꯏꯇꯥ ꯅꯪꯒꯤ ꯋꯥꯁꯦ ꯇꯥ ꯃꯥꯟꯖꯅ ꯇꯥꯔꯗꯤ ꯃꯥ ꯃꯩ ꯍꯧꯗꯨꯅ ꯁꯥꯎꯕ ꯁꯣꯏꯔꯣꯏꯀꯣ ꯑꯗꯨꯅꯤ ꯃꯥꯅ ꯁꯥꯎꯕꯁꯦ ꯑꯩꯗꯤ ꯌꯥꯝ ꯄꯥꯈꯠꯂꯦꯕ ꯂꯨꯍꯣꯡꯕ ꯉꯝꯃꯣꯏ ꯍꯥꯏꯔꯝꯃꯒ ꯐꯠ ꯍꯜꯂꯛꯁꯤꯀꯣ ꯑꯁꯨꯝꯅ ꯂꯥꯛꯄꯅ ꯂꯝꯄꯥꯛꯇꯨ ꯌꯧꯁꯤꯜꯂꯛꯂꯦ ꯃꯇꯥꯏ ꯑꯣꯏꯔꯞꯅ ꯅꯨꯄꯥ ꯑꯃꯈꯛ ꯐꯝꯗꯨꯅ ꯂꯩꯔꯤꯕꯗꯨ ꯃꯈꯣꯏ ꯑꯅꯤꯅ ꯎꯔꯦ
ꯈꯣꯝꯗꯣꯟꯕꯤꯅ ꯑꯁꯤꯗ ꯂꯩꯔꯤ. ꯑꯁ ꯑꯩꯗꯤ ꯌꯥꯝ ꯇꯟꯗꯣꯔꯤꯗ. ꯅꯪ ꯅꯊꯟꯗ ꯆꯪꯉꯒ ꯍꯥꯏꯔꯨꯆꯣꯗꯅ. ꯉꯝꯖꯔꯔꯣꯏ, ꯑꯩꯈꯣꯏꯅꯤ ꯆꯪꯉꯨꯁꯤ. ꯃꯃꯤꯡꯕꯨ ꯀꯔꯤ ꯀꯧꯏ ꯍꯥꯏꯒꯦ? ꯈꯪꯗꯦ, ꯂꯥꯛꯑꯣ. ꯃꯈꯣꯏ ꯑꯅꯤ ꯅꯨꯄꯥꯗꯨꯒꯤ ꯃꯅꯥꯛ ꯇꯝꯅ ꯆꯪꯁꯤꯜꯂꯤ. ꯅꯨꯄꯥ ꯑꯗꯨꯗꯤ ꯑꯗꯨꯃꯛ ꯃꯇꯨꯡ ꯑꯣꯟꯗꯨꯅ ꯐꯝꯂꯤ. ꯈꯣꯝꯗꯣꯟꯕꯤꯅ ꯀꯩꯅꯣꯝꯇ ꯍꯪꯖꯒꯦ. ꯏꯅꯦ ꯀꯦꯊꯕꯤꯅ ꯍꯥꯏꯕ ꯅꯨꯄꯥꯗꯣ ꯑꯣꯏꯕꯤꯔꯕ꯭ꯔꯥ? ꯅꯨꯄꯥꯗꯣ ꯃꯃꯥꯏ ꯁꯠ ꯂꯩꯊꯣꯔꯛꯏ. ꯊꯕꯥꯅꯁꯨ ꯁꯠ ꯍꯦꯛ ꯍꯥꯏꯔꯨꯏ. ꯂꯨꯍꯣꯡꯕꯗꯣ ꯑꯩ ꯏꯁꯥꯅ. ꯃꯈꯥ ꯇꯥꯕ ꯅꯪꯗ꯭ꯔꯤꯉꯩ ꯅꯨꯄꯥꯗꯨꯒꯤ ꯃꯁꯛꯇꯨ ꯍꯦꯛ ꯎꯔꯨꯏ. ꯃꯍꯥꯛ ꯏꯉꯛꯉꯛꯏ. ꯅꯨꯄꯥꯁꯤ ꯑꯇꯩ ꯀꯅꯥꯁꯨ ꯅꯠꯇꯦ, ꯃꯥꯟꯖꯅꯤ. ꯃꯥꯟꯖꯁꯨ ꯃꯍꯥꯛꯀꯤ ꯃꯃꯥ ꯃꯄꯥꯅ ꯅꯨꯄꯤ ꯑꯁꯤꯒ ꯎꯅꯔꯨꯆꯣ ꯍꯥꯏꯅ ꯊꯥꯔꯛꯄꯅꯤ. ꯉꯁꯥꯏ ꯃꯈꯩ ꯃꯍꯥꯛ ꯃꯊ꯭ꯋꯥꯏ ꯅꯨꯡꯉꯥꯏꯇꯅ ꯂꯩꯔꯝꯕꯅꯤ. ꯃꯈꯣꯏꯅ ꯁꯤꯜꯂꯤꯕ ꯂꯨꯍꯣꯡꯕꯒꯤ ꯅꯨꯄꯤ ꯑꯗꯨ ꯃꯍꯥꯛꯀꯤ ꯊꯃꯣꯏꯅ ꯅꯨꯡꯁꯤꯖꯕꯤ ꯊꯕꯥ ꯑꯣꯏꯗꯨꯅ ꯂꯩꯔꯝꯕ ꯑꯁꯤꯗ ꯃꯍꯥꯛ ꯌꯥꯝꯅ ꯍꯔꯥꯎꯖꯔꯝꯃꯤ. ꯃꯆꯤꯟꯗ ꯍꯥꯏꯗꯣꯛꯈꯤ. ꯊꯕꯥ, ꯇꯥꯃꯥꯟꯖꯥ. ꯍꯩꯃꯥ, ꯂꯨꯍꯣꯡꯒꯗꯧꯔꯤꯕ ꯕꯣꯔ ꯀꯩꯅꯥ ꯑꯅꯤꯁꯤꯗꯤ ꯅꯈꯣꯏ ꯑꯅꯤ ꯑꯣꯏꯔꯦ. ꯂꯥꯏ ꯃꯍꯥꯛꯅ ꯀꯌꯥꯗ ꯍꯩꯅ ꯁꯦꯝꯂꯝꯈ꯭ꯔꯕꯅꯣ ꯌꯦꯡꯉꯨꯅꯦ. ꯑꯁꯤ ꯍꯥꯏꯗꯨꯅ ꯅꯣꯛꯆꯩ. ꯈꯣꯝꯗꯣꯟꯕꯤꯅ ꯃꯈꯥ ꯇꯥꯏ. ꯏꯇꯥ, ꯂꯨꯍꯣꯡꯕ ꯉꯝꯂꯔꯣꯏꯁꯤꯔꯣ? ꯑꯩ ꯍꯥꯏꯗꯦ. ꯍꯣ ꯇꯥꯃꯥꯟꯖꯥ, ꯅꯪꯒꯤꯗꯤ ꯀꯃꯥꯏ ꯇꯧꯕ? ꯃꯥꯟꯖꯅ ꯐꯠ ꯈꯨꯝꯂꯛꯏ. ꯉꯁꯤꯗꯤ ꯃꯌꯨꯝꯗ ꯍꯜꯍꯜꯂꯔꯣꯏ. ꯍꯩꯃꯥ, ꯏꯇꯥ, ꯅꯪꯗꯤ ꯀꯔꯤ ꯍꯥꯏꯕ? ꯊꯕꯥ ꯏꯀꯥꯏꯗꯨꯅ ꯃꯔꯨ ꯂꯨꯛꯊꯗꯨꯅ ꯂꯩ. ꯈꯣꯝꯗꯣꯟꯕꯤ ꯃꯥꯇꯅ ꯋꯥ ꯉꯥꯡꯏ. ꯑꯗꯨꯗꯤ ꯐꯔꯦ ꯏꯇꯥ. ꯏꯃꯥꯗ ꯑꯩꯅ ꯏꯇꯥ ꯊꯕꯥꯗꯣ ꯉꯁꯤ ꯍꯜꯂꯛꯔꯣꯏ ꯍꯥꯏꯅ ꯄꯥꯎ ꯇꯝꯃꯨꯔꯒꯦ. ꯑꯗꯨꯒꯅꯦ ꯇꯥꯃꯥꯟꯖꯥ, ꯅꯪꯁꯨ ꯅꯨꯄꯥ ꯊꯣꯛꯎꯀꯣ. ꯅꯈꯣꯏ ꯑꯅꯤꯒꯤ ꯅꯨꯡꯁꯤ ꯋꯥꯔꯤꯁꯦ ꯁꯥꯡꯃꯟꯈ꯭ꯔꯦ. ꯏꯇꯥꯒꯤ ꯈꯨꯖꯤꯡꯁꯦ ꯄꯥꯏꯗꯨꯅ ꯅꯌꯨꯝ ꯇꯝꯅ ꯄꯨꯈ꯭ꯔꯣ. ꯑꯩ ꯆꯠꯂꯒꯦꯀꯣ, ꯑꯩ ꯆꯠꯂꯦ. ꯈꯣꯝꯗꯣꯟꯕꯤ ꯆꯠꯈ꯭ꯔꯦ. ꯃꯐꯝ ꯑꯗꯨꯗ ꯃꯈꯣꯏ ꯑꯅꯤꯇ ꯂꯩꯍꯧꯔꯤ. ꯃꯥꯟꯖꯅ, ꯊꯕꯥ, ꯁꯤꯗ ꯐꯝꯊꯔꯛꯑꯣ. ꯊꯕꯥꯗꯨ ꯇꯞꯅ ꯐꯝꯊꯩ. ꯃꯥꯟꯖꯅ ꯃꯈꯥ ꯇꯥꯏ. ꯑꯩꯗꯣ ꯂꯝꯂꯥꯟꯕꯤ ꯀꯅꯥ ꯑꯣꯏꯔꯝꯒꯅꯤ ꯈꯟꯗꯨꯅ ꯊꯃꯣꯏꯁꯦ ꯌꯥꯝ ꯋꯥꯔꯨꯔꯕꯅꯤ. ꯅꯪꯗ ꯅꯠꯇꯦ ꯏꯕꯨꯡꯉꯣ, ꯑꯩꯁꯨ ꯌꯥꯝ ꯋꯥꯔꯨꯔꯕꯅꯤ. ꯂꯨꯍꯣꯡꯕ ꯉꯝꯂꯣꯏ ꯍꯥꯏꯅ ꯍꯥꯏꯗꯣꯛꯄ ꯂꯥꯛꯏꯕꯅꯤ. ꯑꯗꯨꯒ ꯍꯧꯖꯤꯛꯅ ꯀꯩꯗꯧꯔꯕ? ꯍꯣ, ꯍꯧꯖꯤꯛꯅ ꯂꯨꯍꯣꯡꯕꯗꯣ ꯏꯁꯥꯅ ꯌꯥꯔꯦ ꯑꯣꯏꯅ ꯍꯥꯏꯔꯦꯗꯅ. ꯋꯥꯐꯝ ꯑꯁꯤꯗ ꯃꯈꯣꯏ ꯑꯅꯤꯗꯨ ꯅꯣꯛꯃꯤꯟꯅꯩ. ꯑꯁꯨꯝ ꯇꯧꯅ ꯉꯥꯏꯍꯥꯛ ꯋꯥꯔꯤ ꯁꯥꯟꯅꯔꯝꯂꯕ ꯃꯇꯨꯡꯗ ꯃꯥꯟꯖꯅ ꯊꯕꯥꯒꯤ ꯈꯨꯖꯦꯡ ꯑꯗꯨ ꯆꯦꯠꯅ ꯄꯥꯏꯗꯨꯅ ꯃꯌꯨꯝ ꯇꯝꯅ ꯄꯨꯗꯨꯅ ꯆꯠꯈꯤꯔꯝꯃꯤ꯫